ꯃꯌꯥꯝ ꯑꯃꯨꯛꯀ ꯍꯟꯅ ꯈꯨꯔꯨꯝꯖꯔꯤ꯫ ꯉꯁꯥꯏ ꯋꯥꯠꯍꯧꯕ ꯌꯦꯛ ꯃꯔꯤꯗꯣ, ꯃꯈꯣꯏꯗꯒꯤ ꯑꯣꯟꯈꯤꯕ ꯌꯨꯝꯅꯥꯛꯁꯤꯡꯗꯣ ꯑꯃꯨꯛꯇꯪꯒ ꯃꯌꯥꯝꯗ ꯊꯝꯖꯒꯦ꯫ ꯃꯄꯨꯡ ꯑꯣꯏꯅ ꯉꯁꯥꯏ ꯑꯍꯥꯟꯕꯗ ꯃꯉꯥꯡꯅꯦ, ꯂꯨꯋꯥꯡꯅꯦ, ꯈꯨꯃꯟꯅꯦ ꯑꯩ ꯍꯥꯏꯖꯈ꯭ꯔꯦ꯫ ꯑꯗꯨꯒ ꯍꯧꯖꯤꯛꯅ ꯑꯉꯣꯝ ꯌꯦꯛꯇꯒꯤ ꯑꯣꯟꯈꯤꯕꯁꯤꯡ ꯑꯩ ꯃꯌꯥꯝꯗ ꯍꯥꯏꯖꯔꯛꯀꯦ꯫ ꯊꯦꯡꯕꯨꯗꯤ ꯊꯦꯡꯉꯦ, ꯑꯗꯨ ꯇꯥꯔꯒꯁꯨ ꯑꯩ ꯉꯥꯛꯇꯪ ꯕ꯭ꯔꯦꯛ ꯂꯧꯖꯔꯝꯕꯅꯤꯅ, ꯉꯁꯤ ꯅꯨꯃꯤꯠꯇ ꯂꯣꯏꯁꯤꯟꯖꯒꯦ ꯍꯥꯏꯔꯝꯕꯅꯤꯅ ꯑꯗꯨꯃꯛ ꯂꯣꯏꯁꯤꯟꯖꯔꯒꯦ꯫ ꯑꯉꯣꯝ ꯌꯦꯛꯇꯒꯤ ꯑꯣꯟꯈꯤꯕꯁꯤꯡꯁꯦ ꯀꯤꯌꯥꯝ, ꯀꯤꯌꯥꯝꯁꯦ ꯑꯉꯣꯝꯗꯒꯤ ꯃꯣꯏꯔꯥꯡ, ꯃꯣꯏꯔꯥꯡꯗꯒꯤ ꯈꯨꯃꯟ ꯑꯣꯟꯈꯤ꯫ ꯑꯗꯨꯒ ꯈꯨꯠꯌꯣꯟꯊꯦꯝ, ꯈꯨꯠꯌꯣꯟꯊꯦꯝ ꯌꯨꯝꯅꯥꯛꯁꯦ ꯑꯉꯣꯝꯗꯒꯤ ꯃꯣꯏꯔꯥꯡ ꯑꯣꯟꯈꯤ꯫ ꯑꯗꯨꯒ ꯈꯣꯏꯔꯥꯡꯕꯝ, ꯈꯣꯏꯔꯥꯡꯕꯝꯁꯦ ꯑꯉꯣꯝꯗꯒꯤ ꯃꯣꯏꯔꯥꯡ ꯑꯣꯟꯈꯤ ꯍꯥꯏꯗꯨꯅ ꯊꯦꯡꯅꯖꯩ꯫ ꯅꯦꯛꯁꯇ ꯊꯧꯒꯟꯕꯝ, ꯑꯉꯣꯝꯗꯒꯤ ꯁꯂꯥꯡ ꯂꯩꯁꯥꯡꯊꯦꯝ ꯑꯣꯟꯈꯤ꯫ ꯑꯗꯨꯒ ꯄꯣꯠꯁꯪꯕꯝ, ꯄꯣꯠꯁꯪꯕꯝꯁꯤꯅ ꯑꯃꯨꯛ ꯑꯉꯣꯝꯗꯒꯤ ꯈꯥ ꯉꯥꯟꯕ, ꯈꯥ ꯉꯥꯟꯕꯗꯒꯤ ꯁꯂꯥꯡ ꯂꯩꯁꯥꯡꯊꯦꯝ ꯑꯣꯟꯈꯤ꯫ ꯃꯌꯥꯝ ꯈꯤꯇꯪ ꯃꯝꯕ ꯖꯥꯠꯂ ꯑꯩꯒꯤꯁꯦ, ꯀꯥ ꯃꯅꯨꯡꯗ ꯁꯨꯝ ꯑꯣꯏꯔꯦ, ꯑꯗꯨꯅ ꯂꯥꯏꯠꯁꯦ ꯈꯤꯇꯪ ꯋꯥꯡꯈꯤꯕ ꯍꯥꯏꯇꯥꯔꯦꯀꯣ꯫ ꯑꯗꯨꯃꯛꯄꯨ ꯑꯗꯨꯝ ꯐꯕ ꯌꯥꯔꯦ꯫ ꯁꯤꯗ ꯐꯕ ꯃꯥꯜꯂꯦ꯫ ꯑꯣꯀꯦ꯫ ꯑꯗꯨꯒ ꯇꯦꯔꯦꯝ, ꯇꯦꯔꯦꯝ ꯌꯨꯝꯅꯥꯛꯁꯤꯅ ꯑꯉꯣꯝ ꯑꯃꯗꯤ ꯈꯨꯉꯝ, ꯉꯥꯛꯄꯤꯒꯅꯤ, ꯈꯨꯃꯟ, ꯑꯉꯣꯝꯗꯒꯤ ꯈꯨꯃꯟ ꯑꯣꯟꯈꯤ ꯍꯥꯏ꯫ ꯊꯥꯡꯖꯝ ꯌꯨꯝꯅꯥꯛꯁꯦ ꯂꯨꯋꯥꯡ ꯂꯩꯔꯝꯃꯤ, ꯂꯨꯋꯥꯡꯗꯒꯤ ꯑꯃꯨꯛ ꯑꯉꯣꯝ ꯑꯣꯟꯈꯤ, ꯂꯣꯏꯅꯅ ꯑꯉꯣꯝꯗꯒꯤ ꯑꯃꯨꯛ ꯃꯣꯏꯔꯥꯡ ꯑꯣꯟꯈꯤ, ꯃꯣꯏꯔꯥꯡꯗꯒꯤ ꯑꯃꯨꯛ ꯁꯂꯥꯡ ꯂꯩꯁꯥꯡꯊꯦꯝ ꯑꯣꯟꯈꯤ ꯍꯥꯏꯕ ꯌꯨꯝꯅꯥꯛꯁꯦ, ꯃꯥꯒꯤ ꯌꯦꯛꯁꯦ ꯍꯧꯖꯤꯛ ꯍꯧꯖꯤꯛ ꯈꯨꯃꯟ ꯑꯣꯏꯔꯤ꯫ ꯑꯗꯨꯒ ꯅꯥꯟꯕꯝ, ꯅꯥꯟꯕꯝ ꯌꯨꯝꯅꯥꯛꯁꯦ ꯈꯨꯃꯟ ꯂꯩꯔꯝꯃꯤ, ꯈꯨꯃꯟꯗꯒꯤ ꯑꯃꯨꯛ ꯍꯧꯖꯤꯛ ꯂꯨꯋꯥꯡ ꯑꯣꯏꯔꯤ꯫ ꯑꯗꯨꯒ ꯄꯨꯈ꯭ꯔꯝꯕꯝ ꯌꯨꯝꯅꯥꯛꯁꯦ, ꯄꯨꯈ꯭ꯔꯝꯕꯝꯁꯦ ꯍꯥꯟꯅꯗꯤ ꯄꯨꯈ꯭ꯔꯟꯕꯝ ꯍꯥꯏꯔꯝꯕ ꯃꯥꯜꯂꯦ, ꯍꯧꯖꯤꯛ ꯄꯨꯈ꯭ꯔꯝꯕꯝ, ꯄꯨꯈ꯭ꯔꯝꯕꯝ ꯍꯥꯏꯅ ꯆꯠꯂꯦ꯫ ꯃꯍꯥꯛꯁꯦ ꯌꯨꯝꯅꯥꯛꯁꯦ ꯈꯨꯃꯟ ꯂꯩꯔꯝꯃꯦ, ꯈꯨꯃꯟꯗꯒꯤ ꯃꯣꯏꯔꯥꯡ, ꯃꯣꯏꯔꯥꯡ ꯌꯨꯝꯅꯥꯛ ꯁꯨꯃꯥꯏꯅ ꯂꯩꯈꯤ꯫ ꯑꯗꯨꯒ ꯃꯊꯪꯗ ꯐꯥꯏꯔꯦꯜꯕꯝ, ꯐꯥꯏꯔꯦꯜꯕꯝ ꯌꯨꯝꯅꯥꯛꯁꯦ ꯃꯉꯥꯡ ꯂꯩꯔꯝꯃꯤ, ꯃꯉꯥꯡꯗꯒꯤ ꯑꯃꯨꯛ ꯈꯨꯃꯟ, ꯈꯨꯃꯟ ꯑꯣꯏꯅ ꯂꯩꯈꯤ꯫ ꯑꯗꯨꯒ ꯁꯟꯁꯦꯟꯕꯝ, ꯁꯟꯁꯦꯟꯕꯝ ꯌꯨꯝꯅꯥꯛꯁꯦ ꯈꯨꯃꯟ ꯂꯩ, ꯈꯨꯃꯟꯗꯒꯤ ꯑꯃꯨꯛ ꯈꯥ ꯉꯥꯟꯕ ꯂꯩꯈꯤ꯫ ꯑꯗꯨꯒ ꯁꯣꯔꯥꯝ, ꯁꯣꯔꯥꯝ ꯌꯨꯝꯅꯥꯛꯁꯦ ꯃꯉꯥꯡ ꯂꯩꯈꯤ, ꯃꯉꯥꯡꯗꯒꯤ ꯑꯉꯣꯝ, ꯑꯉꯣꯝꯗꯒꯤ ꯑꯃꯨꯛ ꯂꯨꯋꯥꯡ ꯂꯩꯈꯤ, ꯂꯨꯋꯥꯡꯗꯒꯤ ꯑꯃꯨꯛ ꯈꯨꯃꯟ ꯂꯩꯈꯤ꯫ ꯁꯥꯃꯣꯝ, ꯁꯥꯃꯣꯝ ꯌꯨꯝꯅꯥꯛꯁꯦ ꯈꯨꯃꯟ ꯂꯩꯈꯤ, ꯈꯨꯃꯟꯗꯒꯤ ꯁꯂꯥꯡ ꯂꯩꯁꯥꯡꯊꯦꯝ ꯂꯩ꯫ Then ꯑꯗꯨꯒ ꯁꯥꯄꯝ, ꯁꯥꯄꯝ ꯌꯨꯝꯅꯥꯛꯁꯦ ꯃꯉꯥꯡ ꯂꯩ, ꯃꯉꯥꯡꯗꯒꯤ ꯑꯃꯨꯛ ꯈꯨꯃꯟ ꯂꯩ꯫ ꯑꯗꯨꯒ ꯁꯀꯥꯄꯝ, ꯁꯀꯥꯄꯝ ꯌꯨꯝꯅꯥꯛꯁꯦ ꯂꯨꯋꯥꯡ, ꯂꯨꯋꯥꯡꯗꯒꯤ ꯈꯨꯃꯟ ꯂꯩꯈꯤ꯫ ꯑꯗꯨꯒ ꯍꯪꯂꯦꯝ ꯌꯨꯝꯅꯥꯛꯁꯦ, ꯍꯪꯂꯦꯝꯁꯦ ꯈꯨꯃꯟ, ꯈꯨꯃꯟꯗꯒꯤ ꯃꯣꯏꯔꯥꯡ, ꯃꯣꯏꯔꯥꯡ ꯑꯁꯨꯝꯅ ꯂꯩꯈꯤ꯫ ꯑꯗꯨꯒ ꯍꯥꯎꯕꯤꯖꯝ, ꯍꯥꯎꯕꯤꯖꯝ ꯉꯁꯥꯏꯁꯨ ꯌꯥꯎꯈꯤꯕ ꯃꯥꯜꯂꯦ꯫ ꯍꯥꯎꯕꯤꯖꯝꯁꯦ ꯈꯨꯃꯟꯗꯒꯤ ꯈꯥ ꯉꯥꯟꯕ ꯍꯥꯎꯕꯤꯖꯝꯁꯦ ꯍꯧꯖꯤꯛ ꯍꯧꯖꯤꯛ ꯍꯥꯎꯕꯤꯖꯝꯒꯤ ꯌꯨꯝꯅꯥꯛꯁꯦ, ꯁꯣꯔꯤ, ꯃꯥꯒꯤ ꯌꯦꯛꯁꯦ ꯈꯥ ꯉꯥꯟꯕ ꯑꯣꯏꯅ ꯂꯩ꯫ ꯑꯗꯨꯒ ꯍꯧꯔꯣꯡꯕꯝ, ꯍꯧꯔꯣꯡꯕꯝꯁꯦ ꯈꯨꯃꯟ, ꯈꯨꯃꯟꯗꯒꯤ ꯃꯣꯏꯔꯥꯡ, ꯃꯣꯏꯔꯥꯡꯗꯒꯤ ꯂꯨꯋꯥꯡ ꯂꯩ꯫ ꯑꯗꯨꯒ ꯍꯋꯣꯏꯕꯝ, ꯍꯋꯣꯏꯕꯝꯁꯦ ꯈꯨꯃꯟꯗꯒꯤ ꯃꯣꯏꯔꯥꯡ ꯂꯩꯔꯤ꯫ ꯑꯁꯨꯝꯅ ꯍꯥꯏꯔꯤꯕ ꯌꯨꯝꯅꯥꯛꯁꯤꯡ ꯑꯁꯤꯅ ꯈꯨꯃꯟꯗꯒꯤ ꯑꯣꯜꯂꯛꯈꯤꯕ, ꯈꯨꯃꯟ ꯌꯦꯛꯇꯒꯤ ꯑꯣꯜꯂꯒ ꯂꯩꯔꯕ ꯑꯗꯨꯒꯨꯝꯕ ꯌꯨꯝꯅꯥꯛ ꯀꯔꯝ ꯀꯔꯝꯕ ꯀꯩꯅꯣꯁꯤꯡ, ꯍꯥꯏꯗꯤ ꯌꯨꯝꯅꯥꯛꯁꯤꯡꯁꯦ ꯀꯔꯝꯕ ꯌꯦꯛꯇ ꯑꯃꯨꯛ ꯑꯣꯟꯗꯨꯅ ꯂꯩꯈꯤ ꯍꯥꯏꯕꯁꯤꯡꯗꯨꯅꯤ꯫ ꯑꯗꯒꯤ ꯃꯊꯪꯗ ꯑꯉꯣꯝꯗꯒꯤ ꯑꯣꯟꯈꯤꯕꯁꯤꯡ ꯑꯃꯨꯛ ꯍꯥꯏꯖꯔꯛꯀꯦ꯫ ꯇꯥꯃꯤꯟꯅꯁꯤ꯫ ꯀꯤꯌꯥꯝ, ꯀꯤꯌꯥꯝ ꯌꯨꯝꯅꯥꯛꯁꯦ ꯑꯉꯣꯝ ꯂꯩꯔꯝꯃꯤ, ꯑꯉꯣꯝꯗꯒꯤ ꯃꯣꯏꯔꯥꯡ, ꯃꯣꯏꯔꯥꯡꯗꯒꯤ ꯑꯃꯨꯛ ꯈꯨꯃꯟ ꯂꯩ, ꯈꯨꯃꯟ ꯂꯩ꯫ ꯑꯗꯨꯒ ꯈꯨꯠꯌꯣꯟꯊꯦꯝ, ꯈꯨꯌꯣꯟꯊꯦꯝꯁꯦ ꯑꯉꯣꯝ ꯂꯩꯔꯝꯃꯤ, ꯑꯉꯣꯝꯗꯒꯤ ꯃꯣꯏꯔꯥꯡ ꯂꯩ, ꯃꯣꯏꯔꯥꯡꯗꯒꯤ, ꯉꯥꯛꯄꯤꯒꯅꯤ, ꯍꯧꯖꯤꯛ ꯍꯧꯖꯤꯛ ꯃꯣꯏꯔꯥꯡ ꯂꯩꯔꯤ ꯑꯉꯣꯝꯗꯒꯤ꯫ ꯑꯗꯨꯒ ꯈꯣꯏꯔꯥꯡꯕꯝ, ꯈꯣꯏꯔꯥꯡꯕꯝ ꯌꯨꯝꯅꯥꯛꯁꯦ ꯑꯉꯣꯝ, ꯑꯉꯣꯝꯗꯒꯤ ꯃꯣꯏꯔꯥꯡ ꯂꯩꯔꯤ꯫ ꯑꯗꯨꯒ ꯊꯧꯒꯟꯕꯝꯁꯦ ꯑꯉꯣꯝ, ꯑꯉꯣꯝꯗꯒꯤ ꯁꯂꯥꯡ ꯂꯩꯁꯥꯡꯊꯦꯝ ꯂꯩ꯫ ꯑꯗꯨꯒ ꯄꯣꯠꯁꯪꯕꯝꯁꯦ ꯑꯉꯣꯝ, ꯑꯉꯣꯝꯗꯒꯤ ꯈꯥ ꯉꯥꯟꯕ, ꯈꯥ ꯉꯥꯟꯕꯗꯒꯤ ꯁꯂꯥꯡ ꯂꯩꯁꯥꯡꯊꯦꯝ ꯂꯩ꯫ Then ꯑꯗꯨꯒ ꯃꯨꯡꯈꯣꯝ ꯌꯨꯝꯅꯥꯛ ꯍꯥꯏꯅ ꯑꯃ ꯂꯩ ꯃꯥꯜꯂꯦ꯫ ꯌꯨꯝꯅꯥꯛꯁꯤ ꯑꯉꯣꯝ, ꯑꯉꯣꯝꯗꯒꯤ ꯃꯣꯏꯔꯥꯡ ꯂꯩ꯫ ꯑꯗꯨꯒ ꯑꯃꯨꯛ ꯋꯥꯡꯈꯦꯝ ꯌꯨꯝꯅꯥꯛꯁꯦ ꯑꯉꯣꯝ ꯂꯩꯔꯝꯃꯤ, ꯑꯉꯣꯝꯗꯒꯤ ꯃꯣꯏꯔꯥꯡ ꯂꯩꯔꯦ, ꯃꯣꯏꯔꯥꯡꯗꯒꯤ ꯑꯃꯨꯛ ꯈꯥ ꯉꯥꯟꯕ ꯂꯩꯔꯦ꯫ ꯑꯗꯨꯒ ꯁꯟꯗꯣꯟꯖꯝꯁꯦ ꯑꯉꯣꯝ ꯂꯩꯔꯝꯃꯤ, ꯑꯉꯣꯝꯗꯒꯤ ꯑꯃꯨꯛ ꯃꯣꯏꯔꯥꯡ ꯂꯩ꯫ ꯑꯗꯨꯒ ꯍꯩꯋꯥꯝ ꯌꯨꯝꯅꯥꯛꯁꯦ ꯑꯉꯣꯝꯗꯒꯤ ꯑꯃꯨꯛ ꯁꯂꯥꯡ ꯂꯩꯁꯥꯡꯊꯦꯝ ꯂꯩ꯫ ꯍꯥꯏꯔꯤꯕꯁꯤꯡ ꯑꯁꯤꯅ ꯑꯉꯣꯝ ꯌꯦꯛꯇꯒꯤ ꯑꯇꯣꯞꯄ ꯌꯦꯛꯇ ꯑꯣꯟꯗꯨꯅ ꯂꯩꯔꯕ ꯌꯨꯝꯅꯥꯛ ꯁꯥꯒꯩꯁꯤꯡꯅꯤ ꯁꯤꯅꯤ꯫ ꯃꯊꯪꯗ ꯑꯃꯨꯛ ꯂꯧꯈꯠꯆꯔꯛꯀꯦ꯫ ꯃꯣꯏꯔꯥꯡ ꯌꯦꯛꯇꯒꯤ ꯃꯊꯪ ꯃꯊꯪ ꯑꯣꯟꯈꯤꯕ, ꯃꯣꯏꯔꯥꯡ ꯌꯦꯛꯇꯒꯤ ꯃꯊꯪ ꯃꯊꯪ ꯑꯣꯟꯈꯤꯕ ꯌꯨꯝꯅꯥꯛꯁꯤꯡꯁꯦ ꯑꯃꯗꯤ ꯌꯨꯝꯅꯥꯛꯁꯤꯡꯗꯣ ꯀꯔꯝ ꯀꯔꯝꯕ ꯌꯦꯛꯇ ꯑꯣꯟꯈꯤ ꯍꯥꯏꯕꯗꯣ ꯑꯃꯨꯛ ꯄꯟꯖꯔꯛꯀꯦ꯫ ꯑꯀꯥꯔꯥꯝ ꯌꯨꯝꯅꯥꯛ, ꯃꯌꯥꯝ ꯇꯥꯕꯤꯕ꯭ꯔꯥ? ꯑꯩꯗꯤ ꯑꯍꯥꯟꯕꯅꯤ ꯑꯀꯥꯔꯥꯝ ꯌꯨꯝꯅꯥꯛꯁꯦ꯫ ꯌꯥꯝ ꯐꯖꯩ꯫ ꯃꯣꯏꯔꯥꯡ ꯌꯦꯛ ꯂꯩꯔꯝꯃꯦ, ꯃꯣꯏꯔꯥꯡ ꯌꯦꯛꯇ ꯂꯩꯔꯝꯃꯦ, ꯃꯣꯏꯔꯥꯡ ꯌꯦꯛꯇꯒꯤ ꯑꯃꯨꯛ ꯈꯨꯃꯟꯗ ꯑꯣꯟꯈꯤ꯫ ꯑꯗꯨꯒ ꯀꯕꯣꯔꯝꯕꯝ ꯌꯨꯝꯅꯥꯛꯁꯤꯁꯨ ꯃꯣꯏꯔꯥꯡꯗ ꯂꯩꯔꯝꯕꯗꯒꯤ ꯑꯃꯨꯛ ꯀꯔꯤꯗ ꯂꯩꯈꯤ ꯍꯥꯏꯕ ꯃꯇꯝꯗ ꯈꯥ ꯉꯥꯟꯕꯗ ꯂꯩꯈꯤ꯫ ꯅꯥꯎꯁꯦꯛꯄꯝ ꯌꯨꯝꯅꯥꯛꯁꯦ ꯃꯣꯏꯔꯥꯡꯗ ꯂꯩꯔꯝꯃꯤ, ꯃꯣꯏꯔꯥꯡꯗꯒꯤ ꯑꯃꯨꯛ ꯁꯂꯥꯡ ꯂꯩꯁꯥꯡꯊꯦꯝꯗ ꯂꯩꯈꯤ꯫ ꯋꯥꯀꯝꯕꯝ ꯌꯨꯝꯅꯥꯛꯁꯦ ꯃꯣꯏꯔꯥꯡ ꯂꯩꯔꯝꯃꯤ, ꯃꯣꯏꯔꯥꯡꯗꯒꯤ ꯁꯂꯥꯡ ꯂꯩꯁꯥꯡꯊꯦꯝ ꯂꯩꯈꯤ꯫ ꯋꯥꯔꯦꯞꯄꯝ ꯌꯨꯝꯅꯥꯛꯁꯦ ꯃꯣꯏꯔꯥꯡꯗꯒꯤ ꯃꯉꯥꯡ, ꯃꯉꯥꯡꯗꯒꯤ ꯑꯃꯨꯛ ꯈꯨꯃꯟꯗ ꯂꯩꯈꯤ꯫ ꯑꯗꯨꯒ ꯋꯥꯡꯂꯦꯝꯕꯝ ꯌꯨꯝꯅꯥꯛꯁꯤꯅ ꯃꯣꯏꯔꯥꯡꯗꯒꯤ ꯑꯉꯣꯝꯗ ꯂꯩꯈꯤ꯫ ꯂꯣꯏꯅꯅ ꯋꯥꯡꯂꯦꯝꯕꯝ ꯍꯥꯏꯖꯈ꯭ꯔꯦ꯫ ꯋꯥꯡꯕꯤꯖꯝ ꯌꯨꯝꯅꯥꯛꯁꯦ, ꯋꯥꯡꯕꯤꯖꯝꯁꯦ ꯃꯣꯏꯔꯥꯡꯗꯒꯤ ꯈꯥ ꯉꯥꯟꯕꯗ ꯑꯃꯨꯛ ꯂꯩꯈꯤ, ꯈꯥ ꯉꯥꯟꯕꯗ꯫ Then ꯃꯊꯪꯗ ꯁꯟꯈꯣꯝ ꯌꯨꯝꯅꯥꯛꯁꯦ ꯃꯣꯏꯔꯥꯡꯗꯒꯤ ꯑꯃꯨꯛ ꯈꯨꯃꯟ, ꯃꯣꯏꯔꯥꯡꯗꯒꯤ ꯈꯨꯃꯟꯗ ꯑꯃꯨꯛ ꯂꯩꯈꯤ꯫ ꯍꯥꯏꯔꯤꯕꯁꯤꯡꯁꯤꯅ ꯃꯣꯏꯔꯥꯡ ꯌꯦꯛꯇꯒꯤ ꯑꯇꯣꯞꯄ ꯌꯦꯛꯁꯤꯡꯗ ꯑꯣꯟꯗꯨꯅ ꯂꯩꯔꯕ, ꯍꯧꯖꯤꯛ ꯍꯧꯖꯤꯛ ꯀꯟꯇꯦꯝꯄꯣꯔꯔꯤ ꯑꯣꯏꯅ, ꯍꯥꯏꯗꯤ ꯄ꯭ꯔꯖꯦꯟ ꯑꯣꯏꯅ ꯂꯩꯔꯕ ꯑꯗꯨꯒꯨꯝꯕ ꯌꯦꯛꯁꯤꯡꯅꯤ꯫ ꯍꯥꯏꯔꯤꯕ ꯌꯦꯛꯁꯤꯡꯁꯦ ꯃꯣꯏꯔꯥꯡꯗꯒꯤ ꯑꯇꯣꯞꯄ ꯌꯦꯛꯇ ꯑꯣꯟꯗꯨꯅ ꯂꯩꯔꯕ ꯁꯥꯒꯩꯁꯤꯡꯅꯤ꯫ ꯃꯊꯪꯗ ꯈꯥ ꯉꯥꯟꯕ ꯌꯦꯛꯁꯤꯗꯒꯤ ꯑꯣꯟꯈꯤꯕ ꯌꯨꯝꯅꯥꯛꯁꯤꯡ ꯍꯥꯏꯖꯔꯛꯀꯦ꯫ ꯈꯥ ꯉꯥꯟꯕꯗꯒꯤ ꯃꯊꯪ ꯃꯊꯪ ꯑꯣꯟꯈꯤꯕ ꯀꯣꯟꯖꯦꯡꯕꯝ, ꯀꯣꯟꯖꯦꯡꯕꯝ ꯌꯨꯝꯅꯥꯛꯁꯦ ꯈꯥ ꯉꯥꯟꯕ ꯂꯩꯔꯝꯃꯤ꯫ ꯑꯖꯤꯠ ꯃꯜꯍꯣꯇ꯭ꯔꯥ, ꯇꯥꯃꯣ ꯂꯝꯕꯥ ꯃꯌꯨꯝꯒꯤ ꯍꯥꯏꯕꯤꯔꯛꯑꯣ, ꯑꯩ ꯍꯥꯏꯖꯔꯛꯀꯦ ꯂꯝꯕꯥ ꯃꯌꯨꯝ꯫ ꯑꯗꯨ ꯁꯤ ꯍꯧꯖꯤꯛ ꯑꯩꯅ ꯄꯥꯖꯔꯤꯁꯤ ꯂꯣꯏꯖꯔꯒ ꯑꯝꯇ ꯑꯩ ꯊꯤꯖꯔꯛꯈꯤꯒꯦ꯫ ꯈꯥ ꯉꯥꯟꯕꯗꯒꯤ ꯁꯤꯗꯁꯨ ꯌꯥꯎꯔꯛꯄ꯭ꯔꯥ ꯑꯗꯨꯝ ꯌꯦꯡꯕꯤꯌꯨꯀꯣ꯫ ꯃꯔꯨ ꯑꯣꯏꯔꯤꯗꯤ ꯁꯤꯅꯅꯦ꯫ ꯍꯥꯏꯕꯗꯤ ꯁꯤ ꯑꯩꯅ ꯍꯥꯏꯖꯔꯤꯕ ꯌꯨꯝꯅꯥꯛꯁꯤꯡ ꯑꯁꯦ ꯁꯤꯅ ꯂꯦꯇꯦꯁ ꯑꯣꯏꯅ ꯁꯤꯗꯒꯤ ꯍꯥꯟꯅ ꯑꯔꯤꯕ ꯂꯩꯔꯝꯕꯗꯒꯤ ꯑꯣꯟꯊꯣꯛꯑꯒ ꯑꯣꯟꯈꯤꯕ ꯃꯌꯥꯝ ꯌꯥꯎꯋꯦ꯫ ꯑꯗꯨꯅ ꯍꯧꯖꯤꯛ ꯐꯥꯎ ꯂꯩꯔꯤꯕꯁꯤꯡꯗꯨꯅꯦ ꯑꯩꯅ ꯍꯥꯏꯖꯔꯛꯀꯗꯣꯔꯤꯁꯦ꯫ ꯑꯗꯨꯅ ꯍꯧꯖꯤꯛ ꯑꯩ ꯃꯈꯥ ꯇꯥꯅ ꯑꯩꯅ ꯍꯥꯏꯖꯔꯛꯀꯗꯣꯔꯤꯁꯦ, ꯈꯥ ꯉꯥꯟꯕꯗ ꯌꯦꯛꯁꯤꯗꯒꯤ ꯃꯊꯪ ꯃꯊꯪ ꯑꯣꯟꯈꯤꯕ ꯀꯣꯟꯖꯦꯡꯕꯝ, ꯀꯣꯟꯖꯦꯡꯕꯝꯁꯦ ꯈꯥ ꯉꯥꯟꯕꯗꯒꯤ ꯃꯣꯏꯔꯥꯡ, ꯃꯣꯏꯔꯥꯡꯗꯒꯤ ꯁꯂꯥꯡ ꯂꯩꯁꯥꯡꯊꯦꯝ, ꯁꯂꯥꯡ ꯂꯩꯁꯥꯡꯊꯦꯝꯗꯒꯤ ꯑꯉꯣꯝ ꯂꯩꯈꯤ꯫ ꯑꯗꯨꯒ ꯃꯊꯪꯗ ꯀꯣꯟꯊꯧꯖꯝ, ꯀꯣꯟꯊꯧꯖꯝꯁꯦ ꯈꯥ ꯉꯥꯟꯕ ꯂꯩꯔꯝꯃꯤ, ꯈꯥ ꯉꯥꯟꯕꯗꯒꯤ ꯑꯃꯨꯛ ꯁꯂꯥꯡ ꯂꯩꯁꯥꯡꯊꯦꯝꯗ ꯂꯩꯈꯤ꯫ ꯂꯣꯏꯅꯅ ꯈꯨꯃꯨꯖꯝ, ꯈꯨꯃꯨꯖꯝꯁꯦ ꯈꯥ ꯉꯥꯟꯕ ꯂꯩꯔꯝꯃꯤ, ꯈꯥ ꯉꯥꯟꯕꯗꯒꯤ ꯑꯃꯨꯛ ꯈꯨꯃꯟꯗ ꯂꯩꯈꯤ꯫ ꯑꯗꯨꯒ ꯈꯨꯃꯨꯖꯝ, ꯈꯨꯔꯥꯏꯖꯝ, ꯈꯨꯔꯥꯏꯖꯝꯁꯤꯅ ꯑꯃꯨꯛ ꯈꯥ ꯉꯥꯟꯕꯗꯒꯤ ꯁꯂꯥꯡ ꯂꯩꯁꯥꯡꯊꯦꯝꯗ ꯂꯩꯈꯤ꯫ ꯂꯣꯏꯅꯅ ꯌꯦꯂꯥꯡꯕꯝ, ꯌꯦꯂꯥꯡꯕꯝꯁꯦ ꯉꯁꯥꯏꯁꯨ ꯑꯩꯅ ꯍꯥꯏꯖꯕꯗꯨꯅꯤ, ꯌꯦꯂꯥꯡꯕꯝꯁꯦ ꯅꯍꯥꯟ ꯀꯃꯦꯟ ꯑꯃ ꯊꯥꯔꯛꯈꯤꯕꯅꯦ, ꯈꯤꯇꯪ ꯑꯩꯅꯁꯨ ꯃꯃꯨꯠ ꯇꯥꯅ ꯐꯪꯕ ꯋꯥꯈꯤꯕ, ꯍꯧꯖꯤꯛ ꯂꯥꯛꯄ ꯀꯥꯟꯗ ꯁꯤꯒꯤ ꯑꯣꯟꯈꯤꯕ ꯃꯇꯝꯁꯤꯡꯗ ꯌꯦꯡꯕꯗ ꯑꯩꯈꯣꯏꯅ ꯊꯦꯡꯅꯖꯔꯦ ꯌꯦꯂꯥꯡꯕꯝꯁꯦ꯫ ꯑꯩꯅ ꯑꯦꯂꯥꯡꯕꯝ ꯍꯥꯏꯅ ꯊꯤꯕ, ꯑꯣꯟꯅ ꯇꯩꯅꯅ ꯑꯦꯔꯥꯡꯕꯝ ꯍꯥꯏꯅꯗꯤ ꯑꯩꯅ ꯑꯗꯨ ꯑꯣꯏꯕ꯭ꯔꯥ ꯍꯥꯏꯅ ꯈꯟꯖꯔꯨꯕꯅꯦ꯫ ꯕꯥꯏ ꯗ ꯋꯦ, ꯍꯧꯖꯤꯛ ꯑꯦꯂꯥꯡꯕꯝ ꯊꯦꯡꯅꯔꯦ꯫ ꯑꯦꯂꯥꯡꯕꯝꯁꯦ ꯈꯥ ꯉꯥꯟꯕꯗꯒꯤ ꯑꯣꯟꯈꯤꯕꯁꯤ ꯀꯔꯤꯗ ꯑꯣꯟꯈꯤ? ꯁꯂꯥꯡ ꯂꯩꯁꯥꯡꯊꯦꯝꯗ ꯂꯩꯔꯝꯃꯤ꯫ ꯁꯂꯥꯡ ꯂꯩꯁꯥꯡꯊꯦꯝꯗꯒꯤ ꯑꯃꯨꯛ ꯂꯨꯋꯥꯡꯗ ꯑꯣꯟꯈꯤ꯫ ꯂꯨꯋꯥꯡꯗꯒꯤ ꯑꯣꯟꯈꯤꯕꯗꯨꯅ ꯍꯧꯖꯤꯛꯇꯤ ꯑꯉꯣꯝꯗ ꯑꯃꯨꯛ ꯂꯩꯔꯦ꯫ ꯑꯗꯨꯅ ꯑꯦꯂꯥꯡꯕꯝꯒꯤ ꯌꯨꯝꯅꯥꯛꯁꯦ ꯃꯣꯏ ꯀꯔꯝꯕ ꯌꯦꯛꯇ ꯂꯩ ꯍꯥꯏꯕ ꯃꯇꯝꯗ ꯍꯧꯖꯤꯛ ꯍꯧꯖꯤꯛ ꯑꯉꯣꯝ ꯌꯦꯛ ꯑꯣꯏꯅ ꯂꯩꯔꯤ꯫ ꯂꯥꯡꯒꯣꯜꯖꯝꯁꯦ ꯈꯥ ꯉꯥꯟꯕ, ꯈꯥ ꯉꯥꯟꯕꯗꯒꯤ ꯁꯂꯥꯡ ꯂꯩꯁꯥꯡꯊꯦꯝꯗ ꯂꯩꯈꯤ꯫ ꯍꯧꯉꯥꯛꯄꯝ, ꯍꯧꯉꯥꯛꯄꯝꯁꯦ ꯈꯥ ꯉꯥꯟꯕ, ꯈꯥ ꯉꯥꯟꯕꯗꯒꯤ ꯑꯃꯨꯛ ꯈꯨꯃꯟꯗ ꯂꯩ꯫ ꯍꯥꯏꯔꯤꯕꯁꯤꯡ ꯑꯁꯤꯅ ꯃꯄꯨꯡ ꯑꯣꯏꯅ ꯈꯥ ꯉꯥꯟꯕ ꯌꯦꯛꯇꯒꯤ ꯇꯣꯉꯥꯟ ꯇꯣꯉꯥꯟꯕ ꯑꯇꯣꯞꯄ ꯌꯦꯛꯁꯤꯡꯗ ꯑꯣꯟꯈ꯭ꯔꯕ ꯑꯗꯨꯒꯨꯝꯕ ꯑꯣꯟꯗꯨꯅ ꯂꯩꯔꯕ ꯌꯦꯛꯁꯤꯡꯅꯤ, ꯃꯊꯪ ꯃꯊꯪ ꯑꯣꯜꯂꯛꯈꯤꯕꯁꯤꯡ꯫ ꯑꯔꯣꯏꯕꯗ ꯁꯂꯥꯡ ꯂꯩꯁꯥꯡꯊꯦꯝ, ꯁꯂꯥꯡ ꯂꯩꯁꯥꯡꯊꯦꯝ ꯌꯦꯛꯇꯒꯤ ꯃꯊꯪ ꯃꯊꯪ ꯑꯣꯟꯈꯤꯕꯁꯦ ꯈꯥꯎꯒꯛꯄꯝ ꯍꯥꯏ꯫ ꯑꯍꯥꯟꯕꯗ ꯊꯦꯡꯅꯔꯤꯁꯦ ꯈꯥꯎꯒꯛꯄꯝꯁꯦ ꯁꯂꯥꯡ ꯂꯩꯁꯥꯡꯊꯦꯝꯗꯒꯤ ꯑꯉꯣꯝꯗ ꯑꯣꯟꯈꯤ ꯍꯥꯏ꯫ ꯈꯣꯏꯁꯅꯥꯝ, ꯈꯣꯏꯁꯅꯥꯝ ꯌꯨꯝꯅꯥꯛꯁꯦ ꯃꯉꯥꯡ ꯂꯩꯔꯝꯃꯤ, ꯃꯉꯥꯡꯗꯒꯤ ꯁꯂꯥꯡ ꯂꯩꯁꯥꯡꯊꯦꯝ ꯂꯩꯔꯝꯃꯤ, ꯁꯂꯥꯡ ꯂꯩꯁꯥꯡꯊꯦꯝꯗꯒꯤ ꯑꯃꯨꯛ ꯑꯉꯣꯝ ꯑꯣꯟꯗꯨꯅ ꯂꯩ꯫ ꯈꯣꯏꯔꯣꯝ, ꯈꯣꯏꯔꯣꯝ ꯌꯨꯝꯅꯥꯛꯁꯦ ꯈꯨꯃꯟ ꯂꯩ, ꯈꯨꯃꯟꯗꯒꯤ ꯃꯉꯥꯡ ꯂꯩ, ꯃꯉꯥꯡꯗꯒꯤ ꯑꯃꯨꯛ ꯁꯂꯥꯡ ꯂꯩꯁꯥꯡꯊꯦꯝ ꯂꯩ꯫ ꯈꯨꯔꯤꯌꯦꯟꯕꯝ, ꯈꯨꯔꯤꯌꯦꯟꯕꯝ ꯌꯨꯝꯅꯥꯛꯁꯦ ꯃꯉꯥꯡ ꯂꯩꯔꯝꯃꯤ, ꯃꯉꯥꯡꯗꯒꯤ ꯑꯃꯨꯛ ꯍꯧꯖꯤꯛ ꯁꯂꯥꯡ ꯂꯩꯁꯥꯡꯊꯦꯝ ꯂꯩ꯫ ꯃꯊꯪꯗ ꯈꯨꯔꯥꯏꯖꯝ, ꯈꯨꯔꯥꯏꯖꯝꯁꯦ ꯈꯥ ꯉꯥꯟꯕ ꯂꯩꯔꯝꯃꯤ, ꯈꯥ ꯉꯥꯟꯕꯗꯒꯤ ꯑꯃꯨꯛ ꯁꯂꯥꯡ ꯂꯩꯁꯥꯡꯊꯦꯝꯗ ꯑꯣꯟꯗꯨꯅ ꯂꯩ꯫ ꯑꯗꯨꯒ ꯇꯣꯡꯕ꯭ꯔꯝ ꯌꯨꯝꯅꯥꯛꯁꯤꯁꯨ ꯁꯂꯥꯡ ꯂꯩꯁꯥꯡꯊꯦꯝꯗꯒꯤ ꯀꯔꯤꯗ ꯑꯣꯟꯈꯤ ꯍꯥꯏꯕ ꯃꯇꯝꯗ ꯑꯉꯣꯝ ꯌꯨꯝꯅꯥꯛꯁꯤꯗ ꯑꯣꯟꯈꯤ꯫ ꯇꯧꯔꯥꯡꯕꯝ ꯌꯨꯝꯅꯥꯛꯁꯦ ꯁꯂꯥꯡ ꯂꯩꯁꯥꯡꯊꯦꯝꯗꯒꯤ ꯑꯉꯣꯝ ꯑꯣꯟꯗꯨꯅ ꯍꯧꯖꯤꯛ ꯍꯧꯖꯤꯛ ꯂꯩꯔꯤ, ꯑꯉꯣꯝꯗ ꯂꯩꯔꯤ꯫ ꯑꯗꯨꯒ ꯌꯥꯡꯒꯣꯏꯖꯝ, ꯉꯥꯛꯄꯤꯒꯅꯤ, ꯅꯥꯎꯆꯦꯛꯄꯝ ꯌꯨꯝꯅꯥꯛꯁꯦ ꯁꯂꯥꯡ ꯂꯩꯁꯥꯡꯊꯦꯝꯗꯒꯤ ꯁꯤꯁꯨ ꯑꯉꯣꯝꯗ ꯑꯣꯟꯗꯨꯅ ꯂꯩꯔꯤ꯫ ꯑꯗꯨꯒ ꯌꯥꯡꯒꯣꯏꯖꯝ ꯌꯨꯝꯅꯥꯛꯁꯦ ꯁꯂꯥꯡ ꯂꯩꯁꯥꯡꯊꯦꯝꯗꯒꯤ ꯃꯣꯏꯔꯥꯡ ꯑꯣꯟꯗꯨꯅ ꯂꯩꯔꯤ꯫ ꯑꯗꯨꯒ ꯂꯥꯡꯑꯣꯟꯖꯝ, ꯂꯥꯡꯑꯣꯟꯖꯝꯁꯤ ꯁꯂꯥꯡ ꯂꯩꯁꯥꯡꯊꯦꯝꯗꯒꯤ ꯈꯥ ꯉꯥꯟꯕꯗ ꯑꯣꯟꯗꯨꯅ ꯂꯩꯔꯤ꯫ ꯑꯗꯨꯒ ꯂꯩꯁꯥꯡꯊꯦꯝ, ꯂꯩꯁꯥꯡꯊꯦꯝ, ꯁꯂꯥꯡ ꯂꯩꯁꯥꯡꯊꯦꯝꯗꯒꯤ ꯃꯣꯏꯔꯥꯡ, ꯌꯦꯁ, ꯃꯣꯏꯔꯥꯡꯗ ꯑꯣꯟꯗꯨꯅ ꯂꯩꯔꯤ꯫ ꯑꯗꯨꯒ ꯂꯣꯏꯅꯅ ꯃꯈꯥ ꯇꯥꯕꯗ ꯂꯣꯛꯇꯣꯡꯕꯝ ꯌꯨꯝꯅꯥꯛꯁꯦ ꯁꯂꯥꯡ ꯂꯩꯁꯥꯡꯊꯦꯝꯗꯒꯤ ꯑꯃꯨꯛ ꯑꯉꯣꯝꯗ ꯑꯣꯟꯗꯨꯅ ꯂꯩꯔꯤ꯫ ꯅꯤꯉꯣꯝꯕꯝ ꯅꯥꯎꯕꯤ, ꯑꯩ ꯍꯥꯏꯖꯔꯛꯑꯒꯦ, ꯁꯦꯔꯥꯝꯒꯤꯗꯣ ꯑꯁꯨꯝ ꯑꯁꯤ ꯂꯣꯏꯗꯣꯔꯦ꯫ ꯑꯗꯨꯒ ꯂꯩꯁꯥꯡꯊꯦꯝ ꯍꯥꯏꯔꯦ, ꯂꯣꯛꯇꯣꯡꯕꯝꯁꯦ ꯁꯂꯥꯡ ꯂꯩꯁꯥꯡꯊꯦꯝꯗꯒꯤ ꯑꯉꯣꯝ ꯂꯩꯔꯦ꯫ ꯑꯗꯨꯒ ꯁꯣꯔꯣꯛꯈꯥꯏꯕꯝꯁꯦ ꯁꯂꯥꯡ ꯂꯩꯁꯥꯡꯊꯦꯝꯗꯒꯤ ꯑꯉꯣꯝ ꯑꯣꯟꯗꯨꯅ ꯂꯩꯔꯤ꯫ ꯂꯣꯏꯅꯅ ꯁꯔꯥꯡꯊꯦꯝ, ꯁꯔꯥꯡꯊꯦꯝꯁꯦ ꯁꯂꯥꯡ ꯂꯩꯁꯥꯡꯊꯦꯝꯗꯒꯤ ꯑꯉꯣꯝ ꯑꯣꯟꯗꯨꯅ ꯂꯩ꯫ ꯑꯗꯨꯒ ꯁꯣꯔꯥꯏꯁꯝ, ꯁꯣꯔꯥꯏꯁꯝꯁꯦ ꯁꯂꯥꯡ ꯂꯩꯁꯥꯡꯊꯦꯝꯗꯒꯤ ꯑꯉꯣꯝ ꯑꯣꯜꯂꯦ, ꯑꯉꯣꯝꯗꯒꯤ ꯑꯃꯨꯛ ꯈꯥ ꯉꯥꯟꯕ ꯑꯣꯏꯅ ꯂꯩꯔꯤ, ꯈꯥ ꯉꯥꯟꯕ ꯌꯦꯛ ꯑꯣꯏꯅ ꯂꯩꯔꯦ꯫ ꯍꯥꯏꯕꯝ, ꯍꯥꯏꯕꯝ ꯌꯨꯝꯅꯥꯛꯁꯦ ꯁꯂꯥꯟ ꯂꯩꯁꯥꯡꯊꯦꯝꯗꯒꯤ ꯈꯨꯃꯟ ꯑꯣꯟꯈꯤ, ꯑꯗꯨꯒ ꯍꯨꯏꯌꯥꯝꯁꯦ ꯁꯂꯥꯟ ꯂꯩꯁꯥꯡꯊꯦꯝꯗꯒꯤ ꯈꯨꯃꯟ ꯑꯣꯟꯈꯤ꯫ ꯑꯁꯨꯝꯅ ꯂꯩꯔꯤꯕ ꯌꯦꯛꯁꯤꯡꯁꯦ ꯍꯟꯖꯤꯟꯕꯁꯨ ꯌꯥꯎꯏ꯫ ꯑꯩꯈꯣꯏꯅ ꯍꯥꯏꯖꯔꯛꯈꯤꯕ ꯃꯇꯝꯗ ꯍꯟꯖꯤꯜꯂꯤꯁꯤ ꯃꯄꯨꯡ ꯑꯣꯏꯅ ꯑꯩꯈꯣꯏꯅ ꯃꯣꯏꯔꯥꯡꯗꯒꯤ ꯈꯨꯃꯟꯗ ꯑꯣꯜꯂꯦꯅ ꯈꯜꯂꯁꯤ, ꯃꯣꯏꯔꯥꯡꯗꯒꯤ ꯈꯨꯃꯟ ꯑꯣꯟꯈꯤꯑꯅ ꯍꯥꯏꯕ꯫ ꯍꯣꯔꯦꯟ ꯈꯨꯃꯟꯒꯤ ꯃꯇꯝꯁꯨ ꯈꯨꯃꯟꯗ ꯂꯩꯔꯤꯁꯦ ꯃꯣꯏꯔꯥꯡꯗꯒꯤ ꯑꯣꯜꯂꯛꯄꯅꯤ ꯀꯥꯏꯅ ꯑꯗꯨꯃꯥꯏꯅ ꯑꯩꯈꯣꯏꯅ ꯏꯕꯁꯨ ꯌꯥꯎꯕꯅꯤ꯫ ꯑꯗꯣ ꯃꯄꯨꯡ ꯑꯣꯏꯅ ꯍꯧꯖꯤꯛ ꯑꯩ ꯉꯁꯥꯏ ꯑꯍꯥꯟꯕ ꯇꯥꯡꯀꯛꯇ ꯌꯦꯛ ꯑꯍꯨꯝꯒꯤ ꯍꯥꯏꯖꯈ꯭ꯔꯦ, ꯃꯁꯤꯡ ꯈꯔ ꯌꯥꯝꯅ ꯂꯩꯈꯤꯕ, ꯑꯍꯥꯟꯕ ꯂꯩꯈꯤꯕ ꯌꯦꯛ ꯑꯍꯨꯝꯗꯣ ꯃꯔꯨꯑꯣꯏꯅ ꯃꯉꯥꯡ, ꯂꯨꯋꯥꯡ, ꯈꯨꯃꯟ, ꯃꯉꯥꯡ, ꯂꯨꯋꯥꯡ, ꯈꯨꯃꯟꯗ ꯂꯩꯈꯤꯕ ꯌꯦꯛꯁꯤꯡꯁꯦ, ꯑꯗꯨꯗꯒꯤ ꯃꯊꯪ ꯃꯊꯪ ꯑꯣꯟꯈꯤꯕ ꯌꯦꯛꯁꯤꯡꯁꯤ ꯀꯔꯤ ꯀꯔꯤꯅꯣ ꯍꯥꯏꯕꯗꯨ ꯉꯁꯥꯏ ꯉꯥꯏꯍꯥꯛꯀꯤ ꯃꯃꯥꯡꯗ ꯑꯩꯅ ꯂꯥꯏꯚ ꯁ꯭ꯇ꯭ꯔꯤꯝ ꯉꯥꯛꯇꯪ ꯇꯧꯖꯔꯝꯕꯗꯨꯗ ꯃꯌꯥꯝꯗ ꯊꯝꯖꯈ꯭ꯔꯕꯅꯤ꯫ ꯑꯗꯨꯒ ꯉꯥꯏꯍꯥꯛ ꯑꯩꯒꯤ ꯑꯆꯤꯟꯕ ꯀꯌꯥ ꯂꯩꯕꯗꯒꯤ ꯑꯩꯁꯤ ꯑꯃꯨꯛ ꯉꯥꯏꯍꯥꯛꯇꯪ ꯕ꯭ꯔꯦꯛ ꯑꯃ ꯂꯧꯖꯕꯅꯤ꯫ ꯂꯧꯖꯔꯒ ꯍꯧꯖꯤꯛꯇꯤ ꯋꯥꯠꯍꯧꯕꯁꯤꯡꯗꯣ ꯑꯩ ꯁꯣꯏꯗꯅꯃꯛꯀꯤ ꯇꯧꯖꯔꯛꯀꯦ ꯍꯥꯏꯕꯗꯨꯅꯤ꯫ ꯇꯧꯖꯔꯁꯤ꯫ ꯑꯌꯥꯝꯕꯅꯁꯨ ꯑꯩꯈꯣꯏ ꯚ꯭ꯌꯨꯋꯔꯁꯤꯡ ꯑꯃꯗꯤ ꯁꯕꯁꯀ꯭ꯔꯥꯏꯕꯔꯁꯤꯡꯁꯨ ꯑꯌꯥꯝꯕ ꯇꯨꯝꯅꯈꯤꯕꯒꯤ ꯀꯩꯅꯣꯝꯃ ꯃꯃꯤ ꯑꯃꯁꯨ ꯇꯥꯏ꯫ ꯑꯩ ꯑꯃꯨꯛ ꯍꯟꯅ ꯍꯥꯏꯖꯅꯤꯡ, ꯉꯁꯥꯏꯒꯤ ꯍꯪꯕꯤꯔꯛꯄ ꯀꯩꯅꯣꯁꯤꯡꯗꯣ ꯑꯃꯨꯛꯇꯪꯒ ꯃꯦꯁꯦꯖ ꯊꯥꯕꯤꯔꯛꯑꯣ꯫ ꯍꯧꯖꯤꯛꯇꯤ ꯑꯩ ꯃꯦꯁꯦꯖꯇ ꯑꯩꯉꯣꯟꯗꯁꯨ ꯊꯣꯛꯇ꯭ꯔꯦ꯫ ꯁꯦꯔꯥꯝꯗꯨꯃ ꯑꯩ ꯅꯤꯡꯁꯤꯡꯂꯤ꯫ ꯑꯗꯨꯒ ꯑꯃꯗꯨ ꯀꯔꯤ ꯍꯥꯏꯕꯅꯣ? ꯃꯤꯠꯌꯦꯡ ꯇꯥꯕꯤꯔꯤꯕꯁꯤꯡꯅ ꯈꯪꯕꯤꯅꯤꯡꯕ ꯌꯨꯝꯅꯥꯛꯁꯤꯡꯗꯣ ꯑꯗꯨꯝ ꯍꯧꯖꯤꯛꯃꯛ ꯍꯪꯕꯤꯔꯛꯑꯣ, ꯑꯩ ꯁꯨꯝ ꯍꯥꯏꯖꯔꯛꯑꯒꯦ꯫ ꯁꯦꯔꯥꯝꯗꯨꯃ ꯑꯩ ꯑꯗꯨꯝ ꯊꯤꯖꯔꯛꯀꯦ꯫ ꯁꯦꯔꯥꯝꯁꯦ, ꯁꯦꯔꯥꯝ, ꯁꯦꯔꯥꯝ, ꯁꯦꯔꯥꯝ꯫ ꯑꯣꯀꯦ, ꯁꯦꯔꯥꯝꯁꯦ ꯃꯃꯥꯡꯗ ꯂꯩꯔꯦ꯫ ꯁꯦꯔꯥꯝ ꯉꯁꯥꯏ ꯌꯥꯎꯔꯕꯅꯦ꯫ ꯁꯦꯔꯥꯝ ꯐꯪꯉꯅꯤ꯫ ꯁꯦꯔꯥꯝꯒꯤ ꯍꯥꯏꯕꯤꯕꯗꯣ ꯍꯧꯖꯤꯛ ꯃꯦꯁꯦꯖꯇꯣ ꯑꯝꯇꯒ ꯑꯩ ꯆꯨꯝꯕ꯭ꯔꯥ ꯑꯝꯇ ꯌꯦꯡꯖꯒꯦ꯫ ꯃꯦꯁꯦꯖꯇꯣ ꯑꯝꯇꯪ ꯊꯥꯕꯤꯔꯛꯑꯒꯗꯤ, ꯅꯤꯉꯣꯝꯕꯝ ꯅꯥꯎꯕꯤꯒꯤꯀꯣ, ꯁꯦꯔꯥꯝꯁꯦ ꯃꯉꯥꯡ ꯑꯣꯏꯔꯝꯃꯦ, ꯃꯉꯥꯡꯗꯒꯤ ꯍꯧꯖꯤꯛ ꯑꯉꯣꯝ ꯑꯣꯏꯅ ꯂꯩꯔꯤ꯫ ꯑꯗꯨꯒ ꯑꯁ, ꯑꯃꯨꯛ ꯃꯨꯠꯈ꯭ꯔꯦ ꯃꯦꯁꯦꯖ꯫ ꯀꯃꯥꯏꯅ ꯄꯨꯊꯣꯛꯄꯅꯣꯅꯦ? ꯑꯣꯀꯦ꯫ ꯃꯊꯪꯗ ꯅꯤꯉꯣꯝꯕꯝꯒꯤ ꯍꯥꯏꯕꯤꯔꯛꯑꯣ ꯍꯥꯏꯕꯅꯤꯀꯣ꯫ ꯑꯗꯨꯒ ꯑꯃꯅ ꯂꯝꯕꯥꯃꯌꯨꯝ, ꯅꯤꯉꯣꯝꯕꯝ ꯌꯦꯡꯖꯔꯛꯀꯦ, ꯃꯊꯪꯗ ꯌꯦꯡꯖꯔꯛꯀꯦ꯫ ꯅꯤꯉꯣꯝꯕꯝ, ꯅꯤꯉꯣꯝꯕꯝ, ꯅꯤꯉꯣꯝꯕꯝ ꯑꯗꯨꯝ ꯌꯥꯎꯈꯤꯕꯅꯦ ꯁꯦ꯫ ꯅꯤꯉꯣꯝꯕꯝ ꯌꯥꯎꯈꯤꯕꯅꯤ꯫ ꯁꯤꯅꯦ ꯑꯩꯅ ꯄꯥꯏꯖꯔꯤꯁꯦ꯫ ꯅꯤꯉꯣꯝꯕꯝꯒꯤ ꯑꯩ ꯃꯤꯅꯤꯠ ꯑꯃꯇꯪ ꯌꯦꯡꯖꯔꯛꯀꯦ꯫ ꯅꯤꯉꯣꯝꯕꯝ, ꯅꯤꯉꯣꯝꯕꯝ, ꯅꯥꯗ, ꯅꯥꯗ, ꯅꯥ, ꯅꯥ꯫ Where is ꯅꯥ? ꯅꯤꯉꯣꯝꯕꯝ, ꯅꯤꯉꯣꯝꯕꯝ, ꯅꯤꯡꯊꯧꯖꯝ, ꯅꯤꯡꯊꯧꯖꯝ꯫ ꯅꯤꯉꯣꯝꯕꯝ, ꯅꯤꯉꯣꯝꯕꯝ, ꯅꯣꯡꯄꯣꯛꯄꯝ, ꯅꯣꯡꯊꯣꯡꯕꯝ, ꯅꯣꯡꯊꯣꯡꯕꯝ꯫ ꯅꯤꯉꯣꯝꯕꯝꯁꯦ ꯊꯤꯖꯔꯛꯈꯤꯒꯦ, ꯃꯌꯥꯝ ꯋꯥꯔꯧꯕꯤꯔꯣꯏ꯫ ꯅꯤꯉꯣꯝꯕꯝ, ꯑꯩ ꯂꯣꯏꯅ ꯍꯪꯕꯤꯔꯛꯄ ꯃꯈꯩ ꯑꯝꯇꯪ ꯍꯥꯏꯖꯔꯛꯀꯦ ꯉꯁꯤꯗꯤ꯫ ꯍꯧꯖꯤꯛ ꯐꯥꯎꯗ ꯃꯤ ꯑꯩꯈꯣꯏ ꯌꯦꯡꯃꯤꯟꯅꯔꯤꯕ ꯃꯈꯩꯁꯤꯗ, ꯑꯣꯀꯦ, ꯅꯤꯉꯣꯝꯕꯝ ꯂꯩꯔꯦ꯫ ꯅꯤꯉꯣꯝꯕꯝꯁꯦ ꯑꯉꯣꯝ ꯌꯦꯛꯅꯤꯀꯣ, ꯅꯤꯉꯣꯝꯕꯝꯁꯦ꯫ ꯅꯨꯡꯁꯤꯖꯔꯕ ꯅꯤꯉꯣꯝꯕꯝ ꯍꯪꯕꯤꯔꯛꯄꯗꯣ, ꯅꯤꯉꯣꯝꯕꯝ ꯅꯥꯎꯕꯤ ꯅꯠꯇꯦ, ꯅꯣ, ꯁꯣꯔꯤ, ꯅꯤꯉꯣꯝꯕꯝ ꯅꯥꯎꯕꯤ, ꯌꯦꯁ, ꯅꯤꯉꯣꯝꯕꯝꯅ, ꯅꯤꯉꯣꯝꯕꯝ ꯅꯥꯎꯕꯤꯁꯤ ꯑꯉꯣꯝꯅꯦ꯫ ꯑꯗꯨꯒ ꯅꯥꯎꯕꯤ, ꯁꯦꯔꯥꯝꯒ ꯌꯦꯛ ꯄꯨꯟꯗ꯭ꯔꯦ, ꯀꯩꯝ ꯋꯥꯕꯤꯔꯨꯔꯅꯨ꯫ ꯀꯩꯝ ꯄꯨꯟꯗ꯭ꯔꯦ, ꯁꯦꯔꯥꯝꯒ ꯄꯨꯟꯗ꯭ꯔꯦ꯫ ꯑꯗꯨꯒ ꯑꯃꯅ ꯁꯤ ꯑꯍꯥꯟꯕꯩꯗꯣ, ꯂꯝꯕꯥ ꯃꯌꯨꯝ, ꯂꯝꯕꯥ ꯃꯌꯨꯝꯁꯦ ꯑꯩ ꯑꯃꯨꯛꯇ ꯊꯦꯡꯅꯗꯕꯒꯨꯝ ꯇꯧꯋꯤꯗ, ꯌꯥꯎꯗꯕꯒꯨꯝ ꯇꯧꯋꯤ꯫ ꯂꯝꯕꯥ ꯃꯌꯨꯝꯁꯦ ꯑꯝꯇꯪ ꯑꯩ ꯆꯦꯛ ꯇꯧꯖꯔꯛꯀꯦ꯫ ꯂꯃꯥꯕꯝꯗꯤ ꯌꯥꯎꯋꯦ꯫ ꯂꯝꯕꯥ ꯃꯌꯨꯝ, ꯂꯝꯕꯥ ꯃꯌꯨꯝ꯫ ꯂꯃꯥꯕꯝ ꯌꯥꯎꯔꯦ꯫ ꯂꯝꯕꯥ ꯃꯌꯨꯝ ꯍꯥꯏꯁꯤꯗꯤ ꯑꯝꯇ ꯊꯦꯡꯅꯗꯦꯗ꯫ ꯑꯖꯤꯠ ꯃꯜꯍꯣꯇ꯭ꯔꯥ꯫ ꯂꯝꯕꯥ ꯃꯌꯨꯝꯁꯤ, ꯂꯃꯥꯕꯝ ꯍꯥꯏꯗꯣꯔꯤꯕ꯭ꯔꯥ? ꯂꯝꯕꯥꯕꯝ ꯍꯥꯏꯗꯣꯏꯔꯥ, ꯂꯝꯕꯥ ꯃꯌꯨꯝ ꯍꯥꯏꯗꯣꯏꯔꯥ, ꯑꯝꯇꯪꯒ ꯁꯦꯡꯗꯣꯛꯄꯤꯔꯒꯗꯤ꯫ ꯌꯥꯎꯔꯝꯕꯁꯨ ꯌꯥꯏꯀꯣ, ꯑꯗꯨꯕꯨ ꯑꯝꯇꯪ ꯌꯦꯡꯖꯔꯛꯀꯦ꯫ ꯃꯨꯇꯨꯝꯒ ꯅꯤꯡꯊꯧꯖꯝꯒ ꯑꯃꯨꯛꯇ ꯍꯥꯏꯕꯤꯔꯛꯑꯣ꯫ ꯏꯆꯟ, ꯒꯨꯗ ꯏꯚꯤꯅꯤꯡ꯫ ꯑꯣꯀꯦ, ꯑꯩꯒꯤ ꯈ꯭ꯋꯥꯏꯗꯒꯤ ꯑꯩꯒꯤ ꯆꯦꯅꯦꯜ ꯑꯁꯤꯕꯨ ꯅꯨꯡꯁꯤꯕꯤꯔꯤꯕ ꯏꯆꯟꯅꯤ꯫ ꯃꯨꯇꯨꯝꯒ ꯅꯤꯡꯊꯧꯖꯝꯒ꯫ ꯑꯣꯀꯦ, ꯑꯩ ꯍꯥꯏꯖꯔꯛꯀꯦ꯫ ꯃꯨꯇꯨꯝ, ꯑꯗꯣ ꯅꯤꯡꯊꯧꯖꯝꯕꯨꯗꯤ ꯃꯉꯥꯡ ꯂꯩꯔꯦ꯫ ꯅꯤꯡꯊꯧꯖꯝꯕꯨꯗꯤ ꯃꯉꯥꯡ ꯂꯩꯔꯦ, ꯑꯗꯨꯒ ꯃꯨꯇꯨꯝꯗꯣ ꯑꯝꯇꯪ ꯑꯩ ꯊꯤꯖꯔꯛꯀꯦ꯫ ꯃꯨꯇꯨꯝ, ꯃꯨꯇꯨꯝ, ꯃꯨꯇꯨꯝ꯫ ꯑꯣꯀꯦ꯫ ꯃꯨꯇꯨꯝꯁꯨ ꯀꯩꯅꯣꯅꯦ, ꯃꯉꯥꯡ ꯉꯥꯛꯇ ꯑꯣꯏꯅ ꯇꯧꯋꯦ꯫ ꯃꯨꯇꯨꯝꯁꯨ ꯃꯉꯥꯡꯅꯦ, ꯑꯗꯨꯒ ꯅꯤꯡꯊꯧꯖꯝꯁꯨ ꯃꯉꯥꯡꯅꯦ꯫ ꯂꯝꯕꯥ ꯃꯌꯨꯝ ꯍꯥꯏꯒꯗꯕꯅꯤ꯫ ꯂꯝꯕꯥ ꯃꯌꯨꯝ, ꯂꯝꯕꯥ ꯃꯌꯨꯝ, ꯂꯝꯕꯥ ꯃꯌꯨꯝ ꯊꯤꯖꯔꯛꯀꯦꯀꯣ, ꯑꯗꯨꯒ ꯆꯣꯝꯒ ꯑꯩ ꯂꯣꯏꯅ ꯊꯤꯖꯔꯛꯀꯦ꯫ ꯉꯥꯏꯍꯥꯛ ꯉꯥꯏꯍꯥꯛ ꯉꯥꯏꯕꯤꯌꯨ꯫ ꯂꯝꯕꯥ ꯃꯌꯨꯝ, ꯂꯝꯕꯥ ꯃꯌꯨꯝ, ꯂꯝꯕꯥ ꯃꯌꯨꯝ꯫ ꯂꯃꯥꯄꯝ ꯌꯥꯎꯔꯦ, ꯂꯃꯥꯄꯝ ꯌꯥꯎꯔꯦ, ꯂꯤꯛꯃꯥꯄꯝ, ꯂꯃꯥꯄꯝ, ꯂꯝꯕꯥ ꯃꯌꯨꯝ ꯍꯥꯏꯕꯅꯦ ꯍꯧꯖꯤꯛꯀꯤꯗꯨꯅ꯫ ꯌꯥꯎꯗ꯭ꯔꯦ꯫ ꯂꯝꯕꯖꯝ, ꯂꯝꯕꯖꯝ, ꯂꯝꯕꯥ ꯃꯌꯨꯝ ꯍꯥꯏꯕꯁꯤꯗꯅ ꯂꯝꯕꯖꯝꯗꯤ ꯌꯥꯎꯕ꯫ ꯂꯝꯕꯥꯖꯝ꯫ ꯂꯝꯕꯥꯖꯝ꯫ ꯂꯝꯕꯥꯖꯝꯁꯦ ꯑꯩ ꯊꯦꯡꯅꯗ꯭ꯔꯦ꯫ ꯑꯝꯇ ꯑꯩ ꯅꯦꯠꯇ ꯑꯃꯨꯛꯇꯪꯒ ꯌꯦꯡꯖꯔꯛꯈꯤꯒꯦ꯫ ꯑꯖꯤꯠ ꯃꯜꯍꯣꯇ꯭ꯔꯥ ꯋꯥꯔꯧꯕꯤꯔꯣꯏ꯫ ꯑꯩ ꯃꯊꯪꯒꯤ ꯀꯩꯅꯣ ꯂꯧꯊꯖꯒꯦ꯫ ꯑꯗꯨꯒ ꯑꯩ ꯅꯨꯡꯇꯤꯒꯤ ꯄꯥꯎꯈꯨꯝꯗꯁꯨ, ꯄꯤꯀꯦꯒꯤ ꯄꯥꯎꯈꯨꯝꯗꯁꯨ ꯑꯗꯨꯃꯛ ꯑꯩ ꯍꯥꯏꯖꯔꯛꯀꯦ꯫ ꯑꯖꯤꯠ ꯃꯜꯍꯣꯇ꯭ꯔꯥ ꯋꯥꯔꯧꯕꯤꯔꯣꯏ꯫ ꯍꯧꯖꯤꯛ ꯑꯗꯨꯒ ꯃꯊꯪꯗ ꯑꯩ ꯍꯥꯟꯅꯒꯤ ꯑꯃꯨꯛ ꯆꯤꯡꯊꯖꯒꯦ꯫ ꯆꯤꯡꯊꯕ ꯌꯥꯗꯦ꯫ ꯑꯗꯒꯤ ꯂꯝꯕꯥꯃꯌꯨꯝ ꯂꯩꯔꯦ, ꯁꯦꯔꯥꯝ ꯍꯥꯏꯈ꯭ꯔꯦ, ꯅꯤꯉꯣꯝꯕꯝ ꯍꯥꯏꯔꯦ꯫ ꯑꯗꯒꯤ ꯁꯨꯁꯥꯜ ꯑꯍꯩꯕꯝ ꯃꯦꯁꯦꯖ ꯀꯛꯄꯤꯈ꯭ꯔꯦ, ꯑꯩ ꯄꯥꯖꯍꯧꯗ꯭ꯔꯦ꯫ ꯑꯗꯨꯒ ꯆꯥꯎꯕ ꯄꯥꯉꯝꯕꯝꯒꯤ ꯑꯁꯣꯝꯒ ꯄꯥꯉꯝꯕꯝꯒꯗꯤ ꯑꯩ ꯍꯥꯏꯖꯔꯛꯀꯦ꯫ ꯑꯁꯣꯝꯒ ꯄꯥꯉꯝꯕꯝꯒ, ꯑꯁꯣꯝꯒ ꯄꯥꯉꯝꯕꯝꯒ ꯀꯣ, ꯑꯩ ꯀꯩꯅꯣꯗꯒꯤ, ꯑꯁꯣꯝꯒ ꯄꯥꯉꯝꯕꯝꯒ ꯍꯥꯏꯕꯅꯦꯕ꯫ ꯑꯁꯣꯝ ꯄꯥꯉꯝꯕꯝ꯫ ꯑꯗꯒꯤ ꯑꯁꯣꯝ ꯄꯥꯉꯝꯕꯝ, ꯑꯁꯣꯝ꯫ ꯑꯁꯣꯝꯒ ꯄꯥꯉꯝꯕꯝꯒ ꯉꯥ ꯑꯅꯤꯅꯤ ꯊꯤꯔꯛꯄ ꯀꯥꯟꯗꯗꯤ ꯍꯦꯛꯇ ꯋꯥꯏꯅꯦ꯫ ꯀꯩꯅꯣꯗꯕꯨꯗꯤ, ꯄꯤꯀꯦꯒꯤ ꯄꯥꯎꯈꯨꯝꯗꯕꯨꯗꯤ ꯑꯩ, ꯗ꯭ꯔꯤꯝ ꯏꯂꯨꯖꯟ, ꯑꯩ ꯆꯥꯛ ꯆꯥꯖꯔꯦ ꯍꯧꯖꯤꯛ, ꯑꯣꯟꯂꯤ 10 ꯃꯤꯅꯠꯁꯇ ꯑꯩ ꯆꯥꯛ ꯆꯥꯖꯔꯕꯅꯦ꯫ ꯑꯗꯨꯒ ꯃꯈꯥ ꯇꯥꯕ ꯑꯅꯤꯁꯨꯕ ꯂꯥꯏꯚ ꯁ꯭ꯇ꯭ꯔꯤꯝꯁꯦ ꯉꯁꯥꯏ ꯑꯩ ꯋꯥꯠꯍꯧꯕꯁꯤꯡꯗꯣ ꯑꯃꯨꯛ ꯇꯧꯖꯕꯅꯤ꯫ ꯆꯥꯛ ꯆꯥꯖꯔꯦ ꯍꯥꯊꯨ ꯍꯥꯊꯨ ꯌꯥꯝ, ꯑꯩ ꯆꯥꯛ ꯆꯥꯕ ꯌꯥꯝ ꯊꯨꯏꯗ꯫ ꯑꯗꯨ ꯃꯩꯁꯤ ꯉꯥꯏꯍꯥꯛꯇꯪ ꯆꯞꯆꯔꯒ, ꯃꯤꯅꯤꯠ 20 ꯃꯤꯅꯠꯁꯀꯨꯝꯕ ꯑꯩ ꯃꯩ ꯆꯞꯆꯔꯀꯥꯟꯗ ꯑꯃꯨꯛ ꯉꯁꯥꯏꯒꯤ ꯋꯥꯠꯍꯧꯕ ꯌꯦꯛꯁꯤꯡꯁꯤ ꯀꯔꯝ ꯀꯔꯝ ꯑꯣꯟꯈꯤ ꯍꯥꯏꯕꯗꯣ ꯑꯃꯨꯛ ꯁꯝꯊꯖꯕꯅꯤ꯫ ꯑꯗꯨꯒ ꯃꯌꯥꯝꯅ ꯍꯪꯕꯤꯔꯛꯄꯁꯤꯡ ꯑꯩ ꯊꯤꯖꯕꯅꯤ꯫ ꯍꯧꯖꯤꯛꯀꯤ ꯍꯥꯏꯕꯤꯔꯛꯈꯤꯕꯗꯣ, ꯑꯁ, ꯌꯥꯝꯃꯟꯗꯅ ꯀꯥꯎꯔꯦꯅꯦ꯫ ꯋꯥꯔꯧꯕꯤꯔꯣꯏꯀꯣ, ꯑꯩ ꯃꯌꯥꯝꯒꯤ ꯅꯤꯡꯕ ꯊꯨꯡꯍꯟꯖꯔꯛꯀꯦ꯫ ꯑꯁꯣꯝꯒ ꯄꯥꯉꯝꯕꯝꯒ ꯍꯥꯏꯕꯅꯦ, ꯆꯥꯎꯕ ꯄꯥꯉꯝꯕꯝꯅ꯫ ꯑꯁꯣꯝ, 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 ꯑꯁꯨꯃꯥꯏꯅ ꯌꯦꯡꯕ ꯀꯥꯟꯗ ꯍꯦꯛꯇ ꯊꯤꯕ ꯋꯥꯏꯅꯦ꯫ ꯁꯣꯝꯒ ꯄꯉꯝꯕꯝꯒ, ꯄꯉꯝꯕꯝ, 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 ꯄꯉꯝꯕꯝ꯫ ꯑꯣꯀꯦ, ꯄꯉꯝꯕꯝ ꯂꯩꯔꯦ꯫ ꯄꯉꯝꯕꯝꯁꯤꯅ ꯈꯨꯃꯟ ꯌꯦꯛꯅꯤ, ꯆꯥꯎꯕ꯫ ꯑꯗꯨꯒ ꯑꯆꯣꯝꯗꯣ ꯑꯃꯨꯛ ꯊꯤꯖꯔꯛꯀꯦ꯫ ꯑꯃꯨꯛꯀ ꯍꯥꯏꯖꯒꯦ, ꯈꯨꯃꯟ ꯌꯦꯛꯅꯤ ꯄꯉꯝꯕꯝꯗꯣ, ꯄꯉꯝꯕꯝꯁꯦ꯫ ꯑꯗꯨꯒ ꯑꯆꯣꯝꯁꯤꯅ ꯑꯉꯣꯝ ꯑꯃ ꯌꯥꯎꯔꯦ, ꯑꯆꯣꯝ ꯌꯥꯎꯗ꯭ꯔꯤ꯫ ꯑꯆꯣꯝ, ꯑꯆꯣꯝ, ꯑꯆꯣꯝ꯫ ꯑꯆꯣꯝꯁꯤꯃꯁꯨ ꯊꯦꯡꯅꯗ꯭ꯔꯤꯅꯦ꯫ ꯑꯉꯣꯝ ꯍꯥꯏꯗꯣꯏꯔꯥ, ꯑꯆꯣꯝ ꯍꯥꯏꯗꯣꯏꯔꯥ, ꯑꯗꯨꯝꯇꯪꯒ ꯁꯦꯡꯗꯣꯛꯄꯤꯔꯣ ꯑꯝꯇ꯫ ꯏꯕꯤ ꯁꯣꯏꯕꯁꯨ ꯌꯥꯎꯋꯦ, ꯑꯩꯅ ꯁꯣꯏꯔꯤꯕ꯭ꯔꯥ ꯍꯥꯏꯕꯗꯣ꯫ ꯀꯩ ꯌꯦꯟꯁꯥꯡ ꯆꯥꯕꯤꯔꯒꯦ? ꯀꯥꯡꯁꯣꯏ ꯇꯧꯔꯦ, ꯀꯥꯡꯁꯣꯏ ꯑꯃꯒ ꯑꯩꯈꯣꯏꯒꯤ ꯉꯥꯅꯝ ꯑꯃꯒ꯫ ꯌꯥꯝ ꯍꯥꯎꯔꯦ꯫ ꯉꯥꯅꯝ ꯑꯃꯒ ꯇꯧꯖꯔꯦ꯫ ꯑꯗꯨꯒ ꯑꯃꯨꯖꯥꯎ TH, ꯇꯥꯃꯣ, ꯊꯧꯗꯥꯝꯒ ꯅꯤꯡꯊꯧꯖꯝꯒ ꯌꯦꯛ ꯊꯣꯛꯄ꯭ꯔꯥ ꯑꯃꯠꯇ? ꯑꯗꯨꯗꯤ ꯌꯦꯛ ꯊꯣꯛꯈꯤꯕꯒꯨꯝ ꯇꯧꯕꯅꯤ꯫ ꯅꯤꯡꯊꯧꯖꯝꯕꯨꯗꯤ ꯃꯉꯥꯡ ꯂꯩꯔꯦ꯫ ꯑꯗꯨꯒ ꯑꯩ ꯀꯥꯟꯈꯤ ꯍꯥꯏꯗꯨꯅ ꯋꯥꯔꯧꯕꯤꯔꯣꯏ, ꯂꯣꯏꯅ ꯂꯧꯈꯠꯆꯔꯛꯀꯦꯀꯣ꯫ ꯅꯤꯡꯊꯧꯖꯝꯕꯨꯗꯤ ꯑꯩꯁꯨ ꯅꯤꯡꯊꯧꯖꯝꯅꯤ ꯈꯪꯉꯦ, ꯃꯉꯥꯡꯅꯦ꯫ ꯑꯗꯣ ꯊꯧꯗꯥꯝꯗꯣ ꯑꯃꯨꯛꯇꯪꯒ ꯑꯩ ꯆꯦꯛ ꯇꯧꯖꯔꯛꯀꯦ꯫ ꯊꯧꯗꯥꯝꯁꯨ ꯃꯉꯥꯡꯗꯤ ꯑꯣꯏꯈꯤꯕꯒꯨꯝ ꯇꯧꯕꯅꯦ, ꯑꯗꯣ ꯍꯣꯡꯈꯤꯕꯗꯤ ꯌꯥꯎꯕ꯭ꯔꯥ ꯍꯥꯏꯕꯗꯣ ꯑꯝꯇ ꯌꯦꯡꯖꯒꯦ꯫ ꯊꯧꯗꯥꯝ, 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 ꯊꯧꯗꯥꯝ ꯌꯥꯎꯋꯦ꯫ ꯑꯅꯤꯃꯛ ꯃꯉꯥꯡ ꯉꯥꯛꯇ ꯑꯣꯏꯅ ꯇꯧꯋꯦ꯫ ꯑꯗꯨꯒ ꯉꯁꯥꯏꯒꯤ ꯃꯊꯛꯀꯤ ꯑꯝꯇ ꯂꯧꯈꯠꯆꯔꯛꯀꯦ꯫ ꯃꯌꯥꯝ ꯀꯥꯟꯈꯤ ꯍꯥꯏꯅ ꯋꯥꯔꯧꯕꯤꯔꯣꯏ, ꯑꯩꯅ ꯊꯦꯡꯅꯕꯗꯤ ꯍꯦꯛ ꯊꯤꯖꯍꯧꯕꯅꯤꯀꯣ꯫ ꯁꯦꯔꯥꯝꯒꯤ ꯍꯥꯏꯖꯈ꯭ꯔꯦ, ꯑꯗꯨꯒ ꯃꯨꯇꯨꯝ ꯏꯆꯟ, ꯏꯆꯟ ꯃꯨꯇꯨꯝ ꯏꯆꯟꯒꯤ ꯍꯥꯏꯈ꯭ꯔꯦ꯫ ꯑꯗꯨꯒ ꯑꯖꯤꯠ ꯃꯜꯍꯣꯇ꯭ꯔꯥꯒꯤ, ꯑꯣꯀꯦ, ꯑꯩ ꯍꯥꯏꯖꯈ꯭ꯔꯦ꯫ ꯐꯪꯗꯤ ꯐꯪꯈꯤꯗꯕꯅꯦ꯫ ꯑꯗꯨꯒ ꯅꯤꯉꯣꯝꯕꯝ ꯁꯦꯔꯥꯝꯒ ꯅꯤꯉꯣꯝꯕꯝꯒ ꯁꯤꯃ ꯍꯥꯏꯖꯈ꯭ꯔꯦ꯫ ꯑꯁ, ꯕꯦꯇꯔꯤꯁꯦ ꯑꯃꯨꯛ ꯂꯣ ꯑꯣꯏꯔꯦ꯫ RKꯒ ꯅꯥꯎꯔꯦꯝꯒ, ꯑꯣꯀꯦ, RKꯒ ꯅꯥꯎꯔꯦꯝꯒ ꯁꯤꯁꯨ ꯃꯉꯥꯡ ꯉꯥꯛꯇꯅꯦ꯫ ꯑꯗꯨꯒ ꯁꯟꯁꯥꯜ ꯑꯍꯩꯕꯝ, ꯑꯈꯥꯝꯕꯝꯒ ꯑꯍꯩꯕꯝꯒ, ꯑꯈꯥꯝꯕꯝꯒ ꯑꯍꯩꯕꯝꯒ ꯌꯦꯛ ꯊꯣꯛꯄ꯭ꯔꯥ ꯑꯃꯨꯛꯇꯪ ꯌꯦꯡꯕꯤꯌꯨ, ꯌꯦꯡꯖꯒꯦ꯫ ꯑꯍꯩꯕꯝꯒ ꯑꯈꯥꯝꯕꯝꯒ ꯑꯗꯨꯗꯤ ꯊꯤꯕ ꯈꯔ ꯂꯥꯏꯔꯅꯤ꯫ ꯑꯈꯥꯡꯕꯝ ꯃꯉꯥꯡ ꯂꯩꯔꯦ꯫ ꯑꯗꯨꯒ ꯑꯍꯩꯕꯝꯁꯦ ꯑꯣꯟꯈꯤꯕꯅꯦ꯫ ꯑꯍꯩꯕꯝꯁꯦ ꯀꯩꯗ ꯑꯣꯟꯈꯤꯕꯅꯣ ꯑꯝꯇ ꯌꯦꯡꯖꯒꯦ꯫ ꯑꯍꯩꯕꯝꯁꯦ꯫ ꯑꯈꯥꯡꯕꯝꯕꯨꯗꯤ ꯃꯉꯥꯡ ꯂꯩꯔꯦ, ꯑꯗꯨꯒ ꯑꯍꯩꯕꯝꯁꯦ ꯀꯔꯤꯗ ꯑꯣꯟꯈꯤꯕꯅꯣ ꯌꯦꯡꯖꯔꯛꯀꯦꯀꯣ꯫ ꯑꯍꯩꯕꯝꯁꯦ ꯍꯧꯖꯤꯛ ꯑꯃꯨꯛꯀ ꯃꯉꯥꯡꯗ ꯑꯃꯨꯛ ꯂꯥꯛꯑꯦꯅꯦ꯫ ꯑꯗꯨꯕꯨ ꯀꯩꯁꯨ ꯀꯥꯏꯔꯣꯏ, ꯁꯨꯝ ꯑꯣꯟꯈꯤꯕꯁꯤꯗꯤ ꯃꯣꯏ ꯆꯞ ꯆꯥꯅ ꯂꯩꯕ ꯅꯠꯇꯕꯅꯤꯅ꯫ ꯍꯥꯏꯕꯗꯤ ꯑꯍꯩꯕꯝꯁꯦ ꯃꯉꯥꯡ ꯂꯩꯔꯝꯕꯗꯤ ꯈꯨꯃꯟꯗ ꯑꯣꯟꯈꯤ, ꯈꯨꯃꯟꯗꯒꯤ ꯑꯃꯨꯛ ꯃꯣꯏꯔꯥꯡꯗ ꯑꯣꯟꯈꯤ, ꯃꯣꯏꯔꯥꯡꯗꯒꯤ ꯑꯃꯨꯛ ꯁꯂꯥꯡ ꯂꯩꯁꯥꯡꯊꯦꯝꯗ ꯑꯣꯟꯈꯤ, ꯁꯂꯥꯡ ꯂꯩꯁꯥꯡꯊꯦꯝꯗꯒꯤ ꯈꯥ ꯉꯥꯟꯕꯗ ꯑꯣꯟꯈꯤ, ꯑꯃꯨꯛ ꯃꯉꯥꯡꯗ ꯂꯥꯛꯄꯅꯦ꯫ ꯑꯗꯨꯅ ꯊꯣꯏꯗꯣꯛꯄ ꯁꯤꯗꯤ ꯑꯀꯥꯏꯕ ꯂꯩꯔꯣꯏ꯫ ꯃꯥꯒꯤ ꯀꯩꯅꯣꯁꯤ ꯆꯞ ꯆꯥꯅ ꯍꯧꯖꯤꯛ ꯍꯧꯖꯤꯛ ꯂꯩ ꯍꯥꯏꯕꯁꯨ ꯑꯃꯨꯛ ꯑꯣꯟꯕꯒꯤ ꯕꯦꯔꯥꯁꯨ ꯂꯩꯕꯅꯤꯅ, ꯌꯥꯕꯒꯤ ꯂꯩꯕꯅꯤꯅ ꯁꯤꯅꯤ꯫ ꯑꯗꯨꯒ ꯃꯩ ꯀꯨꯏꯅ ꯆꯞꯈꯤꯗꯕꯅꯤꯅ ꯃꯩꯗꯤ ꯕꯦꯇꯔꯤ ꯂꯣꯏꯁꯤꯜꯂꯦ꯫ ꯑꯗꯨꯕꯨ ꯁꯤꯝꯇꯪꯗꯤ ꯂꯣꯏꯁꯤꯟꯃꯤꯟꯅꯔꯝꯁꯦ꯫ ꯃꯌꯥꯝ ꯊꯝꯁ ꯑꯞ ꯅꯝꯕꯤꯔꯛꯑꯣ, ꯀꯩꯗꯧꯔꯒꯦ? ꯑꯩꯒꯤꯁꯨ ꯈꯤꯇꯪ ꯏꯟꯇꯔꯦꯁ ꯍꯥꯞꯄꯤꯔꯛꯑꯣ꯫ ꯑꯗꯨꯒ ꯑꯩ ꯅꯨꯡꯉꯥꯏꯔꯕ ꯚꯤꯗꯤꯑꯣ ꯆꯥꯡ ꯅꯥꯏꯅ ꯁꯨꯝ ꯊꯥꯒꯠꯆꯅꯕ ꯂꯩꯖꯕꯅꯦ꯫ ꯍꯟꯗꯛꯀꯤ ꯑꯩ ꯈꯤꯇꯪ ꯕꯤꯖꯤ ꯑꯣꯏꯕꯁꯤ, ꯕꯤꯖꯤ ꯑꯣꯏꯔꯒꯁꯨ ꯃꯌꯥꯝꯒꯤ ꯅꯨꯡꯉꯥꯏꯅꯕ ꯑꯃꯗꯤ ꯁꯣꯏꯗꯅ ꯍꯣꯠꯅꯖꯔꯛꯀꯅꯤ꯫ ꯃꯌꯥꯝꯅꯁꯨ ꯑꯩꯒꯤ ꯏꯟꯇꯔꯦꯁ ꯄꯨꯛꯅꯤꯡ ꯊꯧꯒꯠꯄꯤꯔꯣ꯫ ꯁꯤꯅꯤ ꯑꯩꯅ ꯍꯥꯏꯖꯗꯣꯏꯗꯤ꯫ ꯃꯌꯥꯝꯗꯧꯅ ꯍꯥꯏ ꯑꯗꯒꯤ ꯅꯣꯛꯈꯦꯗꯅ ꯇꯧꯔꯒ ꯇꯧꯕꯗꯨ ꯑꯩ ꯊꯣꯏꯗꯣꯛꯅ ꯍꯩꯅꯖꯗꯕ꯫ ꯑꯩꯒꯤꯗꯤ ꯏꯆꯝ ꯆꯝꯅ ꯃꯌꯥꯝ ꯈꯪꯃꯤꯟꯅꯕ, ꯃꯌꯥꯝꯅ ꯑꯩꯒꯤ ꯈꯣꯟꯖꯦꯜꯁꯤꯗꯒꯤ ꯀꯔꯤꯒꯨꯝꯕ ꯋꯥꯍꯩ ꯑꯃꯇꯪ ꯅꯥꯀꯣꯡꯗ ꯌꯧꯔꯒ ꯅꯣꯂꯦꯖ ꯑꯃꯇꯪ ꯐꯪꯃꯤꯟꯅꯕ, ꯑꯗꯨꯒ ꯁꯣꯏꯈꯤꯕ ꯌꯥꯎꯔꯒꯁꯨ, "ꯑꯦ, ꯅꯪꯅ ꯍꯥꯏꯔꯤꯗꯨ ꯁꯤꯅꯤ, ꯁꯤ ꯍꯥꯏꯔꯒꯗꯤ ꯍꯦꯟꯅ ꯐꯖꯅꯤ, ꯁꯤ ꯍꯥꯏꯔꯛꯑꯣꯅꯦ" ꯀꯥꯏꯅ ꯑꯩꯈꯣꯏ ꯃꯁꯦꯟ ꯍꯥꯏꯃꯤꯟꯅꯕ, ꯇꯥꯟꯅꯃꯤꯟꯅꯕ ꯁꯤꯅꯤ꯫ ꯑꯗꯨꯒ ꯄꯨꯟꯅ ꯈꯪꯃꯤꯟꯅꯕ, ꯉꯥꯏꯍꯥꯛꯁꯨ ꯄꯣꯊꯥꯃꯤꯟꯅꯕ꯫ ꯄꯣꯊꯥꯃꯤꯟꯅꯔꯤꯅꯦ ꯍꯧꯖꯤꯛ ꯑꯩꯅ ꯇꯧꯔꯤꯁꯦ꯫ ꯊꯕꯛ ꯋꯥꯅ ꯆꯠꯂꯨꯔꯦ, ꯆꯥꯛ ꯄꯣꯊꯥꯃꯤꯟꯅꯔꯤꯅꯦ ꯑꯩꯈꯣꯏ ꯃꯌꯥꯝ꯫ ꯑꯗꯨꯒ ꯄꯣꯊꯥꯃꯤꯟꯅꯕ ꯈꯛ ꯅꯠꯇꯦ, ꯈꯪꯃꯤꯟꯅꯔꯤꯕꯅꯤ꯫ ꯁꯤꯅꯤ ꯑꯩꯅ ꯄꯥꯝꯖꯔꯤꯁꯦ꯫ ꯑꯗꯨ ꯃꯊꯪꯒꯤ ꯃꯦꯁꯦꯖ ꯑꯝꯇꯪ ꯑꯩ ꯈꯔ ꯊꯨꯅ ꯄꯥꯖꯍꯧꯒꯦ꯫ ꯆꯥꯎꯕ ꯄꯥꯉꯝ, ꯑꯣꯀꯦ꯫ ꯆꯥꯎꯕꯒꯤꯁꯤ ꯉꯁꯥꯏ ꯑꯩꯅ ꯄꯥꯈꯤꯕꯗꯣ ꯋꯥꯏꯈꯣꯝꯕꯗꯨꯔꯣ ꯁꯤꯕꯣ? ꯃꯦꯁꯦꯖ ꯍꯦꯛꯇ ꯃꯨꯠꯈꯤꯅꯦ꯫ ꯑꯣꯀꯦ, ꯑꯃꯨꯖꯥꯎ ꯂꯩꯔꯦ꯫ ꯊꯧꯅꯥꯎꯖꯝ, ꯅꯤꯡꯊꯧꯖꯝ, ꯊꯧꯗꯥꯝ ꯋꯥꯁꯤꯝ ꯂꯩꯔꯦ꯫ ꯃꯣꯏꯔꯥꯡꯒ ꯈꯥꯉꯟꯕ꯫ ꯑꯣꯀꯦ꯫ ꯑꯗꯒꯤ ꯑꯆꯣꯝ ꯍꯥꯏꯕꯅꯤ꯫ ꯑꯆꯣꯝ ꯆꯥꯎꯕꯒꯤꯗꯣ ꯉꯁꯥꯏ ꯑꯆꯣꯝꯗꯣ, ꯑꯣ, ꯀꯔꯤ ꯍꯥꯏꯈꯤꯕꯅꯣ ꯉꯁꯥꯏ ꯑꯍꯥꯟꯕꯗ ꯆꯥꯎꯕꯅ ꯏꯈꯤꯕꯗꯣ ꯑꯝꯇ ꯌꯦꯡꯖꯒꯦꯀꯣ꯫ ꯑꯆꯣꯝꯒꯅꯦ ꯑꯩꯅ ꯍꯥꯏꯖꯈꯤꯕꯗꯣ꯫ ꯑꯃꯨꯛꯇꯪꯒ ꯁꯣꯏꯕ ꯌꯥꯎꯔꯁꯨ ꯁꯨꯝ ꯔꯤꯄꯤꯠ ꯇꯧ꯫ ꯁꯤꯗꯤ ꯂꯥꯏꯚꯅꯤꯀꯣ, ꯑꯩꯅ ꯉꯥꯡꯕꯁꯤ ꯁꯣꯏꯈꯤꯕ ꯀꯌꯥ ꯑꯃ ꯌꯥꯎꯕ ꯌꯥꯏ꯫ ꯑꯗꯨ ꯁꯦꯝꯗꯣꯛꯃꯤꯟꯅꯅꯕ, ꯇꯥꯟꯅꯃꯤꯟꯅꯕꯒꯤ ꯇꯥꯟꯖꯥꯗꯣ ꯑꯗꯨꯃꯛ ꯂꯧꯃꯤꯟꯅꯁꯦ, ꯅꯠꯇ꯭ꯔꯒꯗꯤ ꯈꯤꯇꯪ ꯃꯌꯥꯝꯒꯤ ꯍꯣꯠꯅꯖꯔꯤꯕꯅꯤꯅ꯫ ꯑꯗꯒꯤ ꯃꯊꯪꯗ ꯑꯕꯨꯡ ꯀꯣꯡꯕ꯭ꯔꯥꯏꯂꯥꯛꯄꯝ, ꯇꯥꯃꯣ ꯉꯥꯉꯣꯝꯒꯤ ꯑꯝꯇ ꯌꯦꯡꯕꯤꯔꯛꯑꯣ꯫ ꯉꯥꯉꯣꯝ, ꯉꯥꯉꯣꯝ ꯍꯥꯏꯕꯅꯤꯀꯣ꯫ ꯉꯥꯉꯣꯝ ꯊꯦꯡꯅꯈꯤꯕꯅꯦ ꯉꯁꯥꯏ꯫ ꯉꯥꯉꯣꯝꯗꯤ ꯁꯤ ꯂꯩꯔꯦ꯫ ꯉꯥꯉꯣꯝꯁꯦ ꯃꯉꯥꯡ ꯑꯣꯏ, ꯉꯥꯉꯣꯝꯁꯨ꯫ ꯉꯥꯉꯣꯝ ꯃꯉꯥꯡ ꯑꯣꯏ꯫ ꯑꯗꯨꯒ ꯄꯉꯝꯕꯝꯒ ꯋꯥꯏꯈꯣꯝꯒ, ꯆꯥꯎꯕ ꯄꯉꯝꯕꯝꯒ ꯌꯦꯡꯖꯔꯛꯀꯦ꯫ ꯄꯉꯝꯕꯝꯒ ꯋꯥꯏꯈꯣꯝꯒ, ꯄꯉꯝꯕꯝꯒ ꯋꯥꯏꯈꯣꯝꯒ꯫ ꯄꯉꯝꯕꯝꯒ ꯂꯩꯔꯦ, ꯋꯥꯏꯈꯣꯝ, ꯋꯥꯏꯈꯣꯝꯁꯦ ꯃꯉꯥꯡ ꯂꯩꯔꯦ, ꯑꯗꯨꯒ ꯄꯉꯝꯕꯝꯕꯨꯗꯤ ꯉꯁꯥꯏ ꯑꯩꯅ ꯍꯥꯏꯖꯈꯔꯦ꯫ ꯄꯉꯝꯕꯝꯒꯤꯗꯣ ꯀꯔꯤꯅꯣ ꯑꯩꯅ ꯍꯥꯏꯖꯈꯤꯕꯗꯣ? ꯄꯉꯝꯕꯝꯒꯤꯅ ꯈꯨꯃꯟ ꯂꯩꯔꯦ, ꯑꯗꯨꯒ ꯋꯥꯏꯈꯣꯝꯅ ꯃꯉꯥꯡ ꯂꯩ, ꯃꯥꯟꯅꯗꯦ꯫ ꯃꯁꯤ ꯌꯥꯝ ꯐꯩ꯫ ꯆꯥꯎꯕ꯫ ꯑꯗꯨꯒ ꯃꯊꯪꯗ ꯑꯩ ꯃꯩꯁꯦ ꯑꯝꯇ ꯌꯦꯡꯖꯒꯦ꯫ 13꯫ ꯃꯩꯁꯤ ꯆꯞ ꯆꯞꯅ ꯇꯧꯁꯤꯔꯥ? ꯑꯗꯨꯁꯨ ꯅꯨꯡꯉꯥꯏꯔꯣꯏꯗꯕ꯫ ꯑꯗꯒꯤ ꯃꯊꯪꯗ ꯅꯤꯉꯣꯝꯕꯝꯒ ꯁꯦꯔꯥꯝꯒ, ꯑꯁꯤ ꯑꯩ ꯉꯁꯥꯏ ꯍꯥꯏꯖꯈ꯭ꯔꯕꯅꯦ꯫ ꯅꯤꯉꯣꯝꯕꯝ ꯏꯅꯥꯎ ꯀꯩꯅꯣꯗ ꯑꯝꯇꯪ ꯑꯩ ꯍꯣꯔꯦꯟ ꯚꯤꯗꯤꯑꯣꯁꯤꯗ ꯁꯨꯝ ꯌꯦꯡꯕꯤꯌꯨ꯫ ꯌꯥꯝꯕꯅ ꯃꯔꯝ ꯑꯣꯏꯔꯒ, ꯁꯨꯁꯥꯜ ꯑꯍꯩꯕꯝ, ꯂꯥꯏꯠ, thank you. ꯑꯗꯒꯤ ꯃꯨꯇꯨꯝ ꯏꯆꯟ, thank you, thank you. ꯑꯗꯒꯤ ꯇꯥꯃꯣ ꯆꯨꯡꯈꯥꯝꯒꯤ, ꯍꯣꯏ, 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 ꯃꯥꯡꯈ꯭ꯔꯦꯅꯦ꯫ ꯑꯣꯀꯦ, ꯆꯨꯡꯈꯥꯝꯒꯤ ꯑꯃꯨꯛꯇ ꯍꯥꯏꯕꯤꯔꯛꯑꯣ ꯍꯥꯏꯕꯅꯦ꯫ ꯆꯨꯡꯈꯥꯝꯁꯦ, ꯆꯨꯡꯈꯥꯝ, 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 ꯆꯨꯡꯈꯥꯝ꯫ ꯑꯩꯈꯣꯏ ꯌꯨꯝꯅꯥꯛꯁꯤ ꯌꯥꯝꯗꯤ ꯌꯥꯝꯕ ꯖꯥꯠꯅꯤꯀꯣ꯫ ꯆꯨꯡꯈꯥꯝ, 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 ꯆꯨꯡꯈꯥꯝ꯫ ꯆꯨꯡꯈꯥꯝ, ꯆꯨꯡꯈꯥꯝ, ꯀꯍꯥ ꯒꯌꯥ? कहाँ गया ꯆꯨꯡꯈꯥꯝ, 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 ꯆꯨꯡꯈꯥꯝ? ꯆꯨꯡꯈꯥꯝ खो गया, ꯆꯨꯡꯈꯥꯝ खो गया, ꯆꯨꯡꯈꯥꯝ ꯃꯥꯡꯈ꯭ꯔꯦ, ꯆꯨꯡꯈꯥꯝ ꯃꯥꯡꯈ꯭ꯔꯦ, ꯆꯨꯡꯈꯥꯝ, ꯆꯨꯡꯈꯥꯝ, ꯌꯥꯝꯃꯟꯗꯅ ꯑꯩ, ꯑꯣꯀꯦ, ꯆꯨꯡꯈꯥꯝ ꯂꯩꯔꯦ, ꯆꯨꯡꯈꯥꯝ ꯂꯩꯔꯦ, ꯃꯔꯨꯞ꯫ ꯆꯨꯡꯈꯥꯝꯁꯦ ꯈꯨꯃꯟꯅꯤ, ꯈꯨꯃꯟꯅꯤ, ꯆꯨꯡꯈꯥꯝꯁꯤ꯫ ꯀꯅꯥꯅꯣ ꯆꯨꯡꯈꯥꯝ ꯍꯪꯕꯤꯔꯛꯈꯤꯕꯗꯣ? ꯑꯩ ꯌꯥꯝꯃꯟꯗꯅ ꯉꯥꯎꯔꯦ, ꯃꯌꯥꯝ ꯋꯥꯔꯧꯕꯤꯕ ꯌꯥꯗꯦ꯫ ꯃꯌꯥꯝꯒꯤ ꯅꯨꯡꯉꯥꯏꯖꯅꯕ ꯍꯣꯠꯅꯖꯕꯅꯤ꯫ ꯋꯥꯔꯧꯕꯗꯤ ꯇꯧꯅꯒꯨꯝꯁꯤ꯫ ꯃꯌꯥꯝꯒꯤ ꯍꯧꯖꯤꯛ ꯑꯩꯅ ꯍꯥꯏꯕꯗꯣ ꯋꯥꯠꯍꯧꯕ ꯌꯥꯎꯔꯒꯁꯨ, ꯅꯨꯃꯤꯠ ꯈꯨꯗꯤꯡꯒꯤ ꯑꯩ ꯂꯥꯏꯚ ꯇꯦꯂꯤꯀꯥꯁ ꯇꯧꯔꯒ, ꯂꯥꯏꯚ ꯁ꯭ꯇ꯭ꯔꯤꯝ ꯇꯧꯔꯒ ꯈꯪꯃꯤꯟꯅꯕ ꯌꯥꯕ ꯂꯝꯕꯤꯗꯨ ꯂꯣꯏꯅ ꯇꯧꯃꯤꯟꯅꯁꯤ꯫ ꯑꯗꯣ ꯑꯩꯒꯤ ꯆꯦꯅꯦꯜꯗꯤ ꯂꯥꯏꯛ, ꯁꯤꯌꯔ ꯇꯧꯕ, ꯁꯕꯁꯀ꯭ꯔꯥꯏꯕ ꯇꯧꯕ ꯀꯥꯎꯕꯤꯒꯅꯨ ꯁꯤꯅꯤ꯫ ꯑꯗꯨꯒ ꯃꯇꯝꯗꯨꯗꯅꯤ ꯃꯌꯥꯝꯅ ꯌꯦꯡꯂꯤ ꯃꯈꯩ ꯑꯩꯅꯁꯨ ꯄꯨꯛꯅꯤꯡ ꯋꯥꯈꯜ ꯅꯨꯡꯉꯥꯏꯖꯒꯗꯕ ꯁꯤꯠꯇꯅꯤ ꯑꯩꯅ ꯍꯥꯏꯖꯅꯤꯡꯕꯗꯤ꯫ ꯑꯗꯨꯒ ꯃꯊꯪꯗ, ꯃꯊꯪꯗ ꯌꯧꯈ꯭ꯔꯦ ꯃꯦꯁꯦꯖꯁꯤ ꯌꯥꯝꯃꯟꯗꯅ꯫ ꯃꯊꯪꯗ, ꯑꯣꯀꯦ꯫ ꯑꯩ ꯃꯐꯝ ꯑꯝꯇꯪ ꯍꯣꯡꯖꯒꯦꯀꯣ꯫ ꯃꯐꯝꯁꯦ ꯀꯩꯅꯣꯁꯦ, ꯑꯩꯈꯣꯏꯒꯤ ꯀꯩꯅꯣꯁꯦ, ꯑꯩ ꯃꯩ ꯑꯝꯇꯪ ꯆꯞꯅ ꯆꯞꯅ ꯃꯌꯥꯝꯒꯤ ꯄꯦꯟꯅꯕ ꯇꯧꯖꯔꯛꯀꯦ꯫ ꯋꯥꯔꯧꯕꯤꯔꯣꯏ, ꯈꯤꯇꯪ ꯃꯝꯒꯗꯧꯕ꯭ꯔꯥ ꯈꯪꯗ꯭ꯔꯦꯅꯦ꯫ ꯁꯤꯗ ꯃꯝꯒꯗꯧ ꯃꯥꯜꯂꯦ꯫ ꯃꯩꯁꯤ ꯌꯥꯎꯗ꯭ꯔꯕ ꯑꯗꯨꯅ ꯑꯩꯅ꯫ ꯑꯣꯀꯦ꯫ ꯑꯗꯨꯅꯗꯤ ꯑꯩ ꯄꯥꯖꯔꯒꯦ, ꯑꯗꯨꯒ ꯇꯞꯅ ꯇꯞꯅ ꯂꯣꯏꯅ ꯈꯨꯝꯖꯔꯒꯦ꯫ ꯍꯧꯖꯤꯛꯃꯛ ꯅꯠꯇ꯭ꯔꯒꯁꯨ ꯍꯌꯦꯡꯒꯤ ꯀꯩꯅꯣꯗ ꯑꯣꯏꯔꯁꯨ ꯈꯨꯝꯖꯔꯛꯀꯦ꯫ ꯋꯥꯔꯧꯕꯤꯔꯣꯏ꯫